ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯍꯉꯣꯏꯂꯣꯛꯀꯤ ꯍꯤꯡꯆꯥꯕꯤ꯫ ꯋꯥꯔꯤ ꯑꯁꯤꯕꯨ ꯊꯥꯕꯤꯔꯛꯄꯅ ꯅꯨꯡꯁꯤ ꯍꯥꯎꯕꯤꯖꯝ꯫ ꯊꯥꯏꯅ ꯃꯃꯥꯡꯉꯩ ꯉꯜꯂꯤꯉꯩ ꯃꯇꯝꯗ ꯍꯉꯣꯏꯂꯣꯛ ꯀꯧꯕ ꯂꯣꯛ ꯑꯃꯅ ꯇꯥꯏꯕꯪ ꯃꯤꯔꯝꯂꯦꯟꯒ ꯍꯤꯡꯆꯥꯕꯒꯤ ꯂꯩꯕꯥꯛꯀ ꯇꯥꯏꯅꯕ ꯉꯝꯈꯩ ꯍꯥꯏꯕꯗꯨ ꯑꯣꯏꯔꯝꯃꯤ꯫ ꯅꯃꯨ ꯇꯥꯏꯕꯪ ꯑꯣꯏꯕ ꯀꯅꯥꯁꯨ ꯂꯣꯛ ꯑꯁꯤꯕꯨ ꯂꯥꯟꯗꯨꯅ ꯍꯤꯡꯆꯥꯕꯒꯤ ꯂꯩꯕꯥꯛꯇ ꯂꯥꯟꯁꯤꯟꯕ ꯉꯝꯂꯝꯗꯦ꯫ ꯑꯗꯨꯒ ꯍꯤꯡꯆꯥꯕꯁꯤꯡꯅꯁꯨ ꯂꯣꯛ ꯑꯁꯤꯕꯨ ꯂꯥꯟꯗꯨꯅ ꯇꯥꯏꯕꯪ ꯃꯤꯔꯝꯂꯦꯟꯗ ꯈꯣꯡꯗꯥꯕ ꯉꯝꯂꯝꯗꯦ꯫ ꯇꯁꯦꯡꯕꯗꯤ ꯍꯤꯡꯆꯥꯕꯒꯤ ꯂꯩꯕꯥꯛꯇ ꯂꯩꯔꯤꯕ ꯍꯤꯡꯆꯥꯕ ꯍꯤꯡꯆꯥꯕꯤ ꯃꯌꯥꯝ ꯑꯗꯨ ꯇꯥꯏꯕꯪ ꯃꯤꯔꯝꯂꯦꯟꯗ ꯂꯥꯟꯗꯥꯗꯨꯅ ꯅꯃꯨ ꯇꯥꯏꯕꯪꯁꯤꯡꯕꯨ ꯐꯥ ꯐꯥꯗꯨꯅ ꯆꯥꯅꯤꯡꯂꯤꯕꯅꯤ꯫ ꯑꯗꯨꯃꯛꯄꯨ ꯍꯉꯣꯏꯂꯣꯛ ꯑꯗꯨꯗ ꯍꯤꯡꯆꯥꯕ ꯍꯤꯡꯆꯥꯕꯤ ꯃꯌꯥꯝꯒꯤ ꯃꯕꯦꯟꯄꯣꯛ ꯑꯣꯏꯔꯤꯕ ꯍꯤꯡꯆꯥꯕꯤ ꯂꯥꯏꯍꯣꯔꯤ ꯀꯧꯕꯤ ꯑꯗꯨ ꯀꯤꯕꯅ ꯀꯅꯥꯁꯨ ꯂꯣꯛꯇꯨ ꯂꯥꯟꯊꯣꯛꯇꯨꯅ ꯆꯠꯄ ꯉꯝꯗꯕꯅꯤ꯫ ꯍꯤꯡꯆꯥꯕꯤ ꯂꯥꯏꯍꯣꯔꯤꯗꯨ ꯍꯤꯡꯆꯥꯕꯤ ꯑꯣꯏꯖꯔꯕꯁꯨ ꯃꯍꯥꯛꯇꯤ ꯇꯥꯏꯕꯪ ꯃꯤ ꯑꯃꯠꯇꯕꯨ ꯆꯥꯕ ꯄꯥꯝꯂꯝꯗꯦ꯫ ꯑꯗꯨꯒ ꯃꯍꯥꯛꯀꯤ ꯃꯆꯥ ꯃꯁꯨ ꯑꯣꯏꯕꯁꯤꯡꯗꯁꯨ ꯆꯥꯕ ꯌꯥꯔꯣꯏ ꯍꯥꯏꯅ ꯍꯉꯣꯏꯂꯣꯛ ꯑꯗꯨꯕꯨ ꯉꯥꯛꯂꯒ ꯂꯩꯔꯤꯕꯅꯤ꯫ ꯃꯍꯥꯛꯅ ꯑꯗꯨꯝꯅ ꯇꯧꯕ ꯑꯗꯨ ꯍꯤꯡꯆꯥꯕ ꯍꯤꯡꯆꯥꯕꯤ ꯑꯌꯥꯝꯕꯅ ꯄꯦꯟꯅꯔꯝꯗꯦ꯫ ꯍꯤꯡꯆꯥꯕ ꯀꯣꯛꯐꯥꯏꯗꯨ ꯌꯥꯝꯅ ꯄꯦꯟꯗꯅ, "ꯑꯩꯈꯣꯏꯁꯤ ꯍꯤꯡꯆꯥꯕ ꯍꯤꯡꯆꯥꯕꯤꯅꯤ ꯍꯥꯏꯖꯕꯒꯤ ꯋꯥꯅꯤ꯫ ꯇꯥꯏꯕꯪ ꯃꯤꯒꯤ ꯏꯕꯨ ꯑꯃꯨꯛꯇꯕꯨ ꯊꯛꯇ꯭ꯔꯤ ꯇꯧꯔꯤꯁꯦ꯫ ꯑꯩꯈꯣꯏꯒꯤ ꯏꯄꯨꯅ ꯍꯥꯏꯔꯝꯕꯗꯨꯗꯤ ꯇꯥꯏꯕꯪ ꯃꯤꯒꯤ ꯏꯁꯤ ꯐꯣꯡ ꯐꯣꯡ ꯁꯥꯔꯒ ꯌꯥꯝꯅꯕꯨ ꯍꯥꯎꯏ ꯍꯥꯏꯅꯦ꯫" ꯇ꯭ꯔꯣꯡꯆꯥꯛꯅ, "ꯍꯣꯏꯅꯦ, ꯑꯩꯈꯣꯏ ꯑꯕꯣꯛꯅꯁꯨ ꯑꯗꯨꯝꯅ ꯍꯥꯏꯅꯦ꯫ ꯑꯩ ꯇꯥꯏꯕꯪ ꯃꯤꯒꯤ ꯃꯀꯣꯛꯇꯨ ꯄꯠ ꯊꯠꯂꯒ ꯏ ꯑꯃꯨꯛꯇꯪꯗꯤ ꯊꯛꯅꯤꯡꯕꯅꯦ꯫" ꯁꯦꯟꯗ꯭ꯔꯪꯅ, "ꯏꯁ, ꯍꯥꯏꯗꯣꯔꯛꯂꯤꯕ ꯋꯥꯗꯨꯒ ꯅꯁꯥꯒꯤ ꯐꯤꯕꯝꯗꯨꯒ ꯍꯤꯡꯆꯥꯕꯅꯤ ꯀꯥꯏꯅ ꯃꯇꯣꯡꯕꯨ ꯑꯃꯠꯇ ꯌꯥꯎꯗ꯭ꯔꯦ꯫ ꯁꯔꯨ ꯉꯥꯛꯇ꯫ ꯇꯥꯏꯕꯪ ꯃꯤꯒꯤ ꯃꯀꯣꯛ ꯊꯠꯂꯒ ꯏ ꯊꯛꯄ ꯀꯥꯏꯅ꯫ ꯇꯥꯏꯕꯪ ꯃꯤꯅ ꯑꯣꯏꯅ ꯐꯥꯔꯒ ꯁꯝꯕꯜ ꯆꯩꯗꯨꯝ ꯑꯣꯏꯈꯤꯕ ꯁꯣꯏꯔꯣꯏꯀꯣ꯫" ꯁꯦꯟꯗ꯭ꯔꯪ ꯑꯁꯤ ꯍꯥꯏꯗꯨꯅ ꯇ꯭ꯔꯣꯡꯆꯥꯛꯇ ꯀꯔꯦꯝꯅꯅ ꯅꯣꯛꯁꯤꯜꯂꯛꯂꯝꯃꯤ꯫ ꯑꯗꯨꯝꯅ ꯍꯦꯛ ꯇꯧꯁꯤꯜꯂꯛꯄ ꯑꯗꯨꯗ ꯇ꯭ꯔꯣꯡꯆꯥꯛꯇꯨ ꯁꯥꯎꯅ ꯃꯅꯥꯛꯇ ꯇꯥꯔꯤꯕ ꯅꯨꯡꯖꯥꯎꯗꯨ ꯇꯥꯞ ꯄꯥꯏꯈꯠꯂꯒ ꯁꯦꯟꯗ꯭ꯔꯪ ꯇꯝꯅ ꯂꯪꯁꯤꯜꯂꯛꯂꯝꯃꯤ꯫ ꯁꯦꯟꯗ꯭ꯔꯪꯁꯨ ꯇ꯭ꯔꯣꯡꯁꯛꯅ ꯃꯉꯣꯟ ꯇꯝꯅ ꯂꯪꯂꯛꯂꯤꯕ ꯅꯨꯡꯖꯥꯎꯗꯨꯗ ꯃꯈꯣꯡ ꯈꯣꯡꯖꯥꯎꯗꯨꯅ ꯙꯨꯛ ꯂꯥꯎꯅ ꯀꯧꯈꯥꯏꯔꯝꯃꯤ꯫ ꯃꯗꯨꯗꯒꯤꯗꯤ ꯇ꯭ꯔꯣꯡꯁꯛꯇꯣ ꯅꯨꯡꯖꯥꯎ ꯄꯥꯏꯈꯠꯄꯒꯤ ꯃꯍꯨꯠꯇ ꯉꯪꯂꯒ ꯁꯦꯟꯗ꯭ꯔꯪ ꯇꯝꯅ ꯄꯥꯏꯁꯤꯟꯈꯤꯔꯝꯃꯤ꯫ ꯁꯦꯟꯗ꯭ꯔꯪꯁꯨ ꯇ꯭ꯔꯣꯡꯁꯛ ꯇꯝꯅ ꯉꯪꯂꯒ ꯄꯥꯏꯁꯤꯜꯂꯛꯇꯨꯅ ꯑꯅꯤꯗꯣ ꯅꯝꯅꯕ ꯍꯧꯔꯛꯂꯝꯃꯤ꯫ ꯅꯥꯀꯜ ꯑꯃꯔꯣꯝꯗꯅ ꯃꯇꯝ ꯑꯁꯤꯗ ꯇꯥꯏꯕꯪ ꯃꯤꯔꯝꯂꯦꯟꯒꯤ ꯅꯤꯡꯊꯧ ꯑꯣꯏꯅ ꯄꯥꯜꯂꯤꯕ ꯅꯤꯡꯊꯧ ꯄꯨꯔꯦꯜꯗꯨ ꯋꯥꯡꯒꯣꯜꯁꯪ ꯑꯗꯨꯒꯤ ꯃꯄꯥꯟꯗ ꯇꯧꯐꯝ ꯈꯪꯗ ꯍꯪꯒꯠ ꯍꯟꯗ ꯆꯠꯇꯨꯅ ꯂꯩꯔꯝꯃꯤ꯫ ꯑꯗꯨꯒ ꯃꯆꯤꯟꯗꯁꯨ ꯇꯞꯅ, "ꯍꯥ, ꯑꯩꯒꯤ ꯅꯨꯄꯤꯁꯤꯅꯕ ꯅꯨꯄꯥ ꯄꯣꯛꯄꯁꯤ ꯀꯌꯥꯝ ꯂꯨꯕꯅꯣ ꯈꯪꯗꯦ꯫ ꯏꯆꯥꯅꯤꯅ ꯅꯨꯄꯤ ꯉꯥꯛꯇ ꯃꯔꯤꯕꯨ ꯁꯨꯔꯦ ꯍꯥꯏ ꯋꯥꯅꯤ꯫ ꯍꯟꯗꯛꯀ ꯀꯔꯤꯒꯨꯝꯕ ꯅꯨꯄꯤ ꯑꯣꯏꯅ ꯄꯣꯛꯂꯕ, ꯍꯟꯗꯛꯇꯤ ꯄꯣꯛꯂꯛꯂꯤꯕ ꯑꯉꯥꯡ ꯑꯗꯨꯒꯤ ꯃꯈꯨꯠ ꯑꯅꯤꯃꯛ ꯀꯛꯀꯗꯕꯅꯤ ꯑꯩꯅ꯫" ꯑꯁꯤ ꯍꯥꯏꯗꯨꯅ ꯅꯤꯡꯊꯧ ꯄꯨꯔꯦꯜ ꯂꯥꯡꯇꯛꯅꯅ ꯃꯥꯒꯤ ꯂꯣꯏꯅꯕꯤꯅ ꯑꯉꯥꯡ ꯎꯅꯔꯤꯕ ꯑꯗꯨꯒꯤ ꯃꯄꯥꯟꯗ ꯍꯪꯒꯠ ꯍꯟꯗ ꯆꯠꯇꯨꯅ ꯑꯗꯨꯃꯛ ꯂꯩꯔꯝꯃꯤ꯫ ꯉꯥꯏꯍꯥꯛꯀꯤ ꯇꯨꯡꯗ ꯑꯉꯥꯡ ꯀꯞꯄꯒꯤ ꯃꯈꯣꯜ ꯇꯥꯔꯛꯄ ꯑꯗꯨꯗ ꯍꯦꯟꯅ ꯃꯁꯥꯗꯨ ꯂꯥꯡꯇꯛꯅꯕ ꯍꯦꯜꯂꯝꯃꯤ꯫ ꯃꯇꯝꯗꯨꯗ ꯃꯥꯌꯣꯛꯅꯕꯤ ꯃꯥꯏꯕꯤ ꯑꯗꯨꯁꯨ ꯃꯃꯥꯏ ꯏꯃꯛ ꯃꯛꯁꯤꯟꯅ ꯃꯄꯥꯟꯗ ꯊꯣꯛꯂꯛꯂꯝꯃꯤ꯫ ꯃꯗꯨ ꯎꯕꯗ ꯅꯤꯡꯊꯧ ꯄꯨꯔꯦꯜ ꯏꯄꯥ ꯄꯥꯈꯠꯅ, "ꯏꯅꯦ, ꯀꯝꯗꯧꯔꯦ? ꯑꯉꯥꯡꯗꯤ ꯅꯨꯄꯥꯔꯥ ꯅꯨꯄꯤꯔꯥ?" "ꯅꯨꯄꯥꯅꯤ, ꯏꯅꯤꯡꯊꯧ꯫" "ꯍꯥ? ꯀꯔꯤ ꯍꯥꯏꯕ? ꯅꯨꯄꯥꯅꯤ ꯍꯥꯏꯕ? ꯑꯁ, ꯑꯩꯗꯤ ꯍꯔꯥꯎꯕꯅ ꯑꯗꯨꯝ ꯂꯣꯏꯔꯦ ꯇꯧꯔꯤꯕꯁꯤꯗꯤ꯫" "ꯑꯗꯨꯕꯨ꯫" "ꯑꯗꯨꯕꯨ ꯍꯥꯏꯔꯤꯕꯁꯤꯕꯨ ꯀꯩꯗꯧꯔꯕꯒꯦꯅꯦ ꯏꯅꯦ? ꯍꯦꯛꯇ ꯁꯦꯡꯅ ꯍꯥꯏꯕꯤꯌꯨꯅꯦ꯫" "ꯏꯅꯤꯡꯊꯧ, ꯃꯆꯥ ꯏꯕꯨꯡꯉꯣ ꯑꯗꯨꯒꯤ ꯃꯈꯨꯠ ꯑꯅꯤꯃꯛ ꯑꯃꯠꯇ ꯌꯥꯎꯔꯛꯇ꯭ꯔꯦ꯫" "ꯀꯩꯅꯣ ꯍꯥꯏꯁꯤꯕꯨ ꯏꯅꯦ?" ꯑꯁꯤ ꯍꯥꯏꯗꯨꯅ ꯅꯤꯡꯊꯧ ꯄꯨꯔꯦꯜꯗꯣ ꯃꯀꯣꯛ ꯄꯥꯏꯗꯨꯅ ꯐꯝꯊꯈꯤꯔꯝꯃꯤ꯫ ꯇꯧꯔꯤꯕ ꯃꯇꯧ ꯑꯗꯨꯗ ꯃꯥꯏꯕꯤ ꯑꯗꯨ ꯄꯥꯈꯠꯅ, "ꯏꯅꯤꯡꯊꯧ, ꯏꯅꯤꯡꯊꯧ!" "ꯍꯣꯏ, ꯅꯈꯣꯏ ꯀꯅꯥ ꯀꯅꯥ ꯂꯩ? ꯑꯁꯤꯒꯤ ꯃꯥꯌꯣꯛꯅꯕ ꯍꯩꯇꯕꯤ ꯑꯃꯥꯏꯕꯤ ꯑꯁꯤ ꯊꯨꯅ ꯀꯩꯁꯨꯝꯁꯪꯗ ꯅꯝꯁꯤꯜꯂꯨ ꯂꯥꯎ!" "ꯏꯅꯤꯡꯊꯧ, ꯅꯅꯥꯏ ꯅꯨꯄꯤꯗꯗꯤ ꯉꯥꯛꯄꯤꯌꯨꯗꯣ꯫ ꯅꯅꯥꯏ ꯅꯨꯄꯤꯅ ꯊꯣꯛꯍꯟꯕ ꯅꯠꯆꯗꯦ, ꯏꯅꯤꯡꯊꯧ꯫" ꯑꯁꯤ ꯍꯥꯏꯗꯨꯅ ꯃꯥꯏꯕꯤ ꯑꯗꯨꯅ ꯅꯤꯡꯊꯧꯒꯤ ꯃꯈꯣꯡ ꯀꯣꯟꯗꯨꯅ ꯃꯍꯥꯛ ꯂꯥꯟꯗꯕ ꯑꯁꯦꯡꯕꯅꯤ ꯍꯥꯏꯅ ꯍꯥꯏꯖꯔꯝꯃꯤ꯫ ꯑꯗꯨꯕꯨ ꯅꯤꯡꯊꯧ ꯄꯨꯔꯦꯜ ꯃꯥꯏꯕꯤ ꯑꯗꯨꯅ ꯍꯥꯏꯖꯕ ꯇꯥꯗ ꯃꯅꯥꯏ ꯃꯁꯦꯟ ꯃꯌꯥꯝꯗ ꯃꯥꯏꯕꯤ ꯑꯗꯨꯕꯨ ꯀꯩꯁꯨꯝꯁꯪꯗ ꯅꯝꯁꯤꯟꯍꯟꯈꯤꯔꯝꯃꯤ꯫ ꯑꯗꯨꯒ ꯅꯨꯃꯤꯗꯥꯡꯒꯤ ꯃꯇꯝ, ꯃꯤꯆꯤꯛ ꯃꯤꯔꯥꯎꯈꯣꯜ ꯇꯥꯗ꯭ꯔꯕ ꯃꯇꯝꯗ, ꯀꯅꯥꯁꯨ ꯈꯪꯍꯟ ꯎꯍꯟꯗꯅ ꯃꯈꯨꯠ ꯌꯥꯎꯗꯕ ꯑꯄꯤꯛꯄ ꯃꯆꯥ ꯑꯗꯨꯕꯨ ꯍꯉꯣꯏ ꯂꯣꯛꯇ ꯂꯪꯊꯣꯛꯄꯅꯤ ꯍꯥꯏꯅ ꯂꯥꯛꯂꯝꯃꯤ꯫ ꯄꯨꯔꯦꯜ ꯂꯣꯛꯄꯥꯜ ꯑꯗꯨꯗ ꯂꯦꯞꯂꯒ ꯃꯤ ꯂꯩꯕ꯭ꯔꯥ ꯂꯩꯇꯕ꯭ꯔꯥ ꯍꯥꯏꯅ ꯀꯣꯏꯌꯦꯡ ꯌꯦꯡꯂꯝꯃꯤ꯫ ꯀꯅꯥꯁꯨ ꯂꯩꯕ ꯎꯗ꯭ꯔꯤꯉꯩ ꯑꯁꯤꯗ ꯑꯉꯥꯡ ꯑꯁꯤ ꯂꯣꯛ ꯑꯁꯤꯗ ꯂꯪꯊꯈ꯭ꯔꯒꯦ꯫ ꯃꯁꯤꯕꯨ ꯀꯔꯝꯅ ꯂꯩꯕꯥꯛ ꯃꯤꯌꯥꯝ ꯃꯃꯥꯡꯗ ꯏꯆꯥ ꯑꯣꯏꯅ ꯎꯠꯀꯅꯤ? ꯄꯤꯛꯂꯤꯕ ꯅꯋꯥ ꯅꯪꯒꯤ ꯂꯥꯏꯕꯛꯅꯤ ꯍꯥꯏꯅ ꯈꯟꯗꯣꯛꯂꯣꯀꯣ꯫ ꯑꯁꯤ ꯍꯥꯏꯗꯨꯅ ꯅꯤꯡꯊꯧ ꯄꯨꯔꯦꯜ ꯄꯤꯛꯂꯤꯕ ꯇꯥꯏꯕꯪ ꯐꯥꯎꯕꯗ ꯉꯥꯏꯔꯤꯕ ꯑꯗꯨꯕꯨ ꯃꯤꯅꯨꯡꯁꯤ ꯃꯆꯦꯠ ꯑꯃꯠꯇ ꯄꯣꯛꯇ ꯆꯐꯨ ꯑꯍꯤꯡꯕ ꯑꯃꯒꯤ ꯃꯅꯨꯡꯗ ꯍꯥꯞꯆꯤꯜꯂꯒ ꯂꯣꯛ ꯑꯗꯨꯗ ꯊꯥꯗꯈꯤꯔꯝꯃꯤ꯫ ꯑꯉꯥꯡ ꯑꯗꯨ ꯍꯦꯛ ꯊꯥꯗꯈꯤꯕꯒ ꯍꯟꯅ ꯐꯥꯎꯕ ꯌꯦꯡꯗ ꯀꯣꯅꯨꯡ ꯃꯥꯏꯀꯩ ꯄꯥꯡꯈꯤꯔꯝꯃꯤ꯫ ꯑꯁꯣꯝꯗ ꯅꯤꯡꯊꯧ ꯄꯨꯔꯦꯜꯒꯤ ꯂꯣꯏꯅꯕꯤ ꯂꯩꯃꯔꯦꯝꯕꯤ ꯊꯝꯕꯥꯜꯅ ꯃꯤꯀꯞ ꯊꯣꯛꯂꯛꯄꯗ ꯅꯥꯀꯟꯗ ꯃꯆꯥ ꯑꯄꯤꯛꯄ ꯑꯗꯨ ꯂꯩꯔꯝꯗꯕ ꯑꯗꯨꯗ, "ꯏꯆꯥ ꯊꯣꯏꯕ, ꯏꯆꯥ ꯊꯣꯏꯕ, ꯀꯩꯅꯣ, ꯀꯩꯅꯣ ꯑꯩꯅ ꯎꯔꯤꯕ ꯃꯇꯧꯁꯤꯕꯣ? ꯅꯈꯣꯏ ꯀꯅꯥ ꯀꯅꯥ ꯂꯩꯕꯒꯦ?" ꯑꯁꯤ ꯍꯥꯏꯗꯨꯅ ꯂꯩꯃꯔꯦꯝꯕꯤ ꯊꯝꯕꯥꯜꯅ ꯂꯥꯎ ꯈꯣꯡꯗꯨꯅ ꯇꯧꯕꯗꯒꯤ ꯃꯅꯥꯏ ꯅꯨꯄꯤ ꯑꯃ ꯆꯦꯟꯁꯤꯜꯂꯛꯂꯝꯃꯤ꯫ "ꯂꯩꯃꯔꯦꯝꯕꯤ, ꯂꯩꯃꯔꯦꯝꯕꯤ, ꯅꯅꯥꯏ ꯑꯩꯈꯣꯏꯕꯨ ꯏꯆꯥ ꯊꯣꯏꯕ ꯂꯩꯔꯝꯗꯦ꯫ ꯅꯈꯣꯏ ꯀꯅꯥ ꯀꯅꯥꯅ ꯏꯆꯥ ꯊꯣꯏꯕ ꯂꯧꯊꯣꯛꯄꯒꯦ? ꯍꯥ? ꯑꯩꯅ ꯍꯥꯏꯔꯤꯕꯁꯤ ꯈꯨꯝꯃꯣ!" ꯂꯩꯃꯔꯦꯝꯕꯤ ꯊꯝꯕꯥꯜ ꯃꯆꯥꯒꯤ ꯋꯥꯈꯜꯅ ꯑꯉꯥꯎꯕꯤ ꯑꯃꯒꯨꯝꯅ ꯂꯥꯎ ꯈꯣꯡꯏ꯫ ꯑꯗꯨꯕꯨ ꯃꯅꯥꯏ ꯅꯨꯄꯤ ꯑꯗꯨꯗꯤ ꯀꯔꯤꯁꯨ ꯍꯥꯏꯕ ꯉꯝꯗ ꯃꯃꯥꯏꯗꯨ ꯂꯨꯛꯊꯗꯨꯅ ꯑꯗꯨꯃꯛ ꯂꯩꯔꯝꯃꯤ꯫ ꯃꯅꯥꯏ ꯅꯨꯄꯤ ꯑꯗꯨꯅ ꯑꯗꯨꯝꯅ ꯂꯩꯕ ꯑꯗꯨꯗ ꯊꯝꯕꯥꯜꯗꯨ ꯁꯥꯎꯅ ꯈꯣꯟꯖꯦꯜ ꯀꯜꯂꯞꯅ, "ꯑꯩꯅ ꯍꯥꯏꯔꯤꯕꯁꯦ ꯅꯈꯣꯏꯗꯅꯦ꯫ ꯏꯆꯥ ꯊꯣꯏꯕ ꯀꯗꯥꯏꯗ ꯂꯩꯈ꯭ꯔꯕꯒꯦ ꯍꯥꯏꯌꯣ!" ꯂꯩꯃꯔꯦꯝꯕꯤ, ꯏꯅꯤꯡꯊꯧꯅ ꯑꯉꯥꯡ ꯑꯗꯨ ꯍꯨꯟꯗꯣꯛꯂꯨꯅꯤ ꯍꯥꯏꯅ ꯄꯨꯈ꯭ꯔꯦ꯫ ꯀꯔꯤ ꯍꯥꯏꯕ? ꯏꯃꯥꯒꯤ ꯊꯣꯏꯕ! ꯏꯃꯥꯕꯨ ꯀꯔꯤ ꯑꯣꯏꯌꯨ ꯍꯥꯏꯕꯅꯣ? ꯏꯃꯥꯒꯤ ꯊꯣꯏꯕ! ꯊꯝꯕꯥꯜ ꯂꯩꯃꯥꯏꯗ ꯐꯝꯊꯗꯨꯅ ꯃꯆꯥꯅꯨꯄꯥꯗꯨ ꯀꯧ ꯀꯧꯗꯨꯅ ꯄꯦꯟꯅ ꯀꯞꯆꯔꯝꯃꯤ꯫ ꯑꯁꯣꯝꯗꯅ ꯑꯉꯥꯡ ꯌꯥꯎꯕ ꯆꯐꯨꯗꯨ ꯂꯣꯛꯅꯨꯡ ꯑꯗꯨꯗ ꯑꯁꯨꯝ ꯇꯥꯎꯊꯔꯛꯄꯅ ꯂꯣꯛꯄꯥꯟꯗ ꯍꯧꯕ ꯎꯖꯥꯎ ꯑꯃꯒꯤ ꯏꯁꯤꯡꯗ ꯍꯥꯏꯊꯗꯨꯅ ꯂꯩꯕ ꯎꯁꯥ ꯑꯃꯗ ꯄꯜꯂꯝꯃꯤ꯫ ꯃꯇꯝꯗꯨꯗ ꯑꯉꯥꯡ ꯑꯗꯨꯁꯨ ꯃꯕꯨꯛ ꯂꯥꯝꯗꯨꯅ ꯀꯟꯅ ꯀꯟꯅ ꯀꯞꯂꯛꯂꯝꯃꯤ꯫ ꯑꯉꯥꯡ ꯑꯗꯨꯅ ꯀꯞꯄꯒꯤ ꯃꯈꯣꯜ ꯇꯥꯕꯗ ꯇꯨꯝꯗꯨꯅ ꯂꯩꯔꯝꯕꯤ ꯍꯤꯡꯆꯥꯕꯤ ꯂꯥꯏꯍꯣꯔꯤ ꯑꯗꯣ ꯃꯤꯀꯞ ꯈꯪꯊꯣꯛ ꯊꯣꯛꯂꯛꯂꯝꯃꯤ꯫ ꯀꯔꯤꯅꯣ ꯑꯩꯅ ꯇꯥꯔꯤꯕ ꯃꯈꯣꯜ ꯑꯁꯤꯕꯣ? ꯃꯅꯝꯁꯤꯗꯤ꯫ ꯑꯁꯤ ꯍꯥꯏꯗꯨꯅ ꯍꯤꯡꯆꯥꯕꯤ ꯂꯥꯏꯍꯧꯔꯤ ꯑꯗꯨ ꯃꯅꯥꯇꯣꯟ ꯑꯔꯥꯎꯕꯗꯨ ꯁꯨꯠ ꯁꯨꯠ ꯆꯤꯡꯈꯠꯇꯨꯅ, ꯑꯁꯤꯗꯤ ꯃꯤꯅꯝꯅꯤꯅ꯫ ꯇꯥꯔꯤꯕ ꯃꯈꯣꯜ ꯑꯁꯤꯅ ꯑꯉꯥꯡꯒꯤ ꯃꯥꯟꯈ꯭ꯔꯦꯗ꯫ ꯀꯥꯟꯅꯗꯦ, ꯀꯗꯥꯏꯗꯅꯣ ꯍꯥꯏꯅ ꯑꯃꯨꯛꯇ ꯌꯦꯡꯂꯨꯒꯦ꯫ ꯑꯁꯤ ꯈꯟꯅ ꯍꯤꯡꯆꯥꯕꯤ ꯍꯅꯨꯕꯤ ꯂꯥꯏꯍꯧꯔꯤ ꯑꯗꯣ ꯎꯊꯛ ꯑꯗꯨꯗꯒꯤ ꯃꯃꯤꯠ ꯑꯔꯥꯎꯕ ꯑꯗꯨ ꯄꯥꯡꯊꯣꯛꯂꯒ ꯌꯦꯡꯂꯛꯄ ꯃꯇꯝꯗ, ꯂꯣꯛꯅꯨꯡꯗ ꯎꯁꯥ ꯑꯃꯗ ꯄꯜꯂꯒ ꯂꯩꯔꯤꯕ ꯆꯐꯨ ꯑꯗꯨ ꯎꯔꯝꯃꯤ꯫ ꯑꯁꯤ ꯆꯐꯨ ꯑꯁꯤꯗ ꯌꯥꯎꯔꯤꯕ ꯃꯥꯜꯂꯤꯅꯦ꯫ ꯑꯁꯤ ꯍꯥꯏꯗꯨꯅ ꯂꯥꯏꯍꯧꯔꯤ ꯎꯖꯥꯎ ꯑꯗꯨꯗꯒꯤ ꯐꯟ ꯂꯥꯎꯅ ꯆꯣꯡꯊꯔꯒ ꯑꯉꯥꯡ ꯌꯥꯎꯕ ꯆꯐꯨ ꯑꯗꯨꯒꯤ ꯃꯅꯥꯛꯇ ꯒꯝ ꯒꯝ ꯊꯥꯡꯗꯨꯅ ꯂꯥꯛꯂꯝꯃꯤ꯫ ꯑꯗꯨꯒ ꯑꯁꯥꯡꯕ ꯃꯈꯨꯠ ꯑꯗꯨ ꯂꯥꯝꯗꯨꯅ ꯆꯐꯨ ꯑꯗꯨ ꯇꯥꯞ ꯂꯥꯎꯅ ꯂꯧꯈꯠꯂꯝꯃꯤ꯫ ꯑꯗꯨꯒ ꯆꯐꯨ ꯑꯗꯨꯗ ꯌꯥꯎꯔꯤꯕ ꯑꯉꯥꯡ ꯑꯗꯨꯕꯨ ꯂꯧꯊꯣꯛꯂꯝꯃꯤ꯫ ꯃꯇꯝꯗꯨꯗ ꯑꯉꯥꯡ ꯑꯗꯨꯒꯤ ꯐꯤꯕꯝ ꯑꯗꯨ ꯎꯕꯗ ꯍꯤꯡꯆꯥꯕꯤ ꯂꯥꯏꯍꯧꯔꯤꯗꯨ ꯑꯗꯨꯃꯛ ꯋꯥꯈꯜ ꯇꯥꯔꯝꯃꯤ꯫ ꯑꯁꯤꯅꯅꯤ ꯅꯋꯥ ꯑꯉꯥꯡ ꯑꯁꯤ ꯂꯣꯛꯅꯨꯡ ꯑꯁꯤꯗ ꯍꯨꯟꯗꯣꯛꯂꯝꯂꯤꯕ ꯑꯁꯤ꯫ ꯑꯗꯨꯃꯛꯄꯨ ꯃꯆꯥꯕꯨ ꯐꯤꯕꯝ ꯆꯥꯗꯦ ꯍꯥꯏꯗꯨꯅ ꯍꯤꯡꯆꯥꯕ ꯍꯤꯡꯆꯥꯕꯤ ꯑꯩꯈꯣꯏꯗ ꯆꯥꯔꯣ ꯍꯥꯏꯅ ꯍꯨꯟꯗꯣꯛꯂꯝꯂꯤꯕ ꯑꯁꯤꯁꯨ ꯑꯉꯛꯄꯒꯤ ꯃꯁꯛꯅꯤ꯫ ꯑꯗꯨꯕꯨ ꯅꯋꯥ ꯑꯁꯤ ꯑꯩꯒ ꯊꯦꯡꯅꯕꯁꯦ ꯅꯪꯒꯤ ꯂꯥꯏꯕꯛ ꯐꯔꯕꯅꯤ꯫ ꯉꯁꯤꯗꯒꯤ ꯅꯪꯕꯨ ꯑꯩꯅ ꯏꯁꯨ ꯁꯛꯅ ꯌꯣꯛꯂꯒꯦꯀꯣ꯫ ꯉꯁꯤꯗꯒꯤ ꯑꯕꯣꯛꯅ ꯅꯪꯕꯨ ꯂꯥꯏꯉꯝꯕ ꯍꯥꯏꯅ ꯀꯧꯔꯒꯦꯀꯣ꯫ ꯑꯁꯤ ꯍꯥꯏꯗꯨꯅ ꯍꯤꯡꯆꯥꯕꯤ ꯑꯗꯨꯅ ꯂꯥꯏꯉꯝꯕꯒꯤ ꯃꯃꯥꯏꯗ ꯅꯥꯟꯕ ꯃꯇꯝꯗꯨꯗ ꯑꯄꯤꯛꯄ ꯑꯉꯥꯡ ꯑꯗꯨꯁꯨ ꯃꯣꯃꯣꯟ ꯅꯣꯛꯂꯛꯂꯝꯃꯤ꯫ ꯑꯉꯥꯡ ꯑꯗꯨꯅ ꯅꯣꯛꯂꯛꯄ ꯑꯗꯨꯗ ꯍꯤꯡꯆꯥꯕꯤ ꯂꯥꯏꯍꯧꯔꯤꯗꯣ ꯉꯥꯏꯍꯥꯛꯇꯤ ꯑꯇꯣꯞꯄ ꯇꯥꯏꯕꯪ ꯑꯃꯗ ꯇꯥꯎꯗꯨꯅ ꯂꯩꯔꯝꯃꯤ꯫ ꯃꯇꯝꯗꯨꯗ ꯀꯧꯖꯦꯡ ꯍꯔꯥꯎꯅ ꯈꯣꯡꯕꯒꯤ ꯃꯈꯣꯜ ꯇꯥꯔꯛꯄꯗ ꯍꯤꯡꯆꯥꯕꯤ ꯂꯥꯏꯍꯧꯔꯤꯗꯣ ꯋꯥꯈꯜ ꯂꯥꯛꯇꯨꯅ, "ꯃꯇꯝꯁꯤ ꯌꯥꯝꯅ ꯊꯦꯡꯂꯦ꯫ ꯏꯁꯨ ꯊꯣꯏꯕ, ꯂꯥꯛꯑꯣ, ꯑꯕꯣꯛꯀꯤ ꯏꯀꯣꯟꯗ ꯄꯣꯊꯥꯔꯨꯔꯁꯤ꯫" ꯑꯁꯤ ꯍꯥꯏꯗꯨꯅ ꯍꯤꯡꯆꯥꯕꯤ ꯂꯥꯏꯍꯧꯔꯤꯗꯣ ꯃꯍꯥꯛꯀꯤ ꯃꯀꯣꯜ ꯑꯣꯏꯔꯤꯕ ꯎꯖꯥꯎ ꯑꯗꯨꯗ ꯐꯟ ꯂꯥꯎꯅ ꯆꯣꯡꯈꯠꯈꯤꯔꯝꯃꯤ꯫ ꯑꯗꯨꯒ ꯑꯄꯤꯛꯄ ꯑꯉꯥꯡ ꯑꯗꯨꯕꯨ ꯅꯥꯎꯁꯨꯝꯗꯨꯅ ꯇꯨꯝꯍꯜꯂꯝꯃꯤ꯫ ꯃꯊꯪꯒꯤ ꯑꯌꯨꯛꯇ ꯑꯄꯤꯛꯄ ꯑꯉꯥꯡ ꯑꯗꯨꯅ ꯍꯧꯅ ꯍꯧꯅ ꯀꯞꯂꯛꯄ ꯑꯗꯨꯗ ꯍꯤꯡꯆꯥꯕ ꯍꯤꯡꯆꯥꯕꯤ ꯃꯌꯥꯝ ꯑꯗꯨꯗꯤ ꯅꯥꯀꯣꯡ ꯃꯦꯜꯂꯒ ꯈꯥꯡꯕ ꯍꯥꯏꯕꯗꯨ ꯑꯣꯏꯔꯝꯃꯤ꯫ ꯀꯣꯛꯐꯥꯏꯅ, "ꯑꯁ, ꯀꯅꯥꯒꯤ ꯑꯉꯥꯡꯅꯣ ꯑꯁꯨꯛ ꯀꯟꯅ ꯀꯞꯂꯤꯕꯁꯤꯕꯣ? ꯃꯃꯥ ꯃꯄꯥꯗꯨꯕꯨ ꯑꯁꯨꯛ ꯀꯟꯅ ꯀꯞꯂꯤꯕ ꯑꯉꯥꯡꯁꯤ ꯊꯦꯝꯕ ꯌꯥꯗꯕ꯭ꯔꯥ ꯈꯪꯗꯦꯅꯦ꯫" ꯁꯦꯟꯗ꯭ꯔꯪꯅ, "ꯀꯣꯛꯐꯥꯏ, ꯑꯩꯗꯤ ꯑꯉꯥꯡ ꯑꯁꯤꯒꯤ ꯈꯨꯀꯞꯁꯤ ꯑꯩꯈꯣꯏꯒꯤ ꯍꯤꯡꯆꯥꯕ ꯂꯩꯕꯥꯛꯀꯤ ꯑꯉꯥꯡ ꯃꯥꯟꯗꯦꯕꯣ꯫ ꯍꯤꯡꯆꯥꯕ ꯂꯩꯕꯥꯛ ꯑꯁꯤꯗ ꯑꯉꯥꯡ ꯍꯤꯡꯆꯥꯕ ꯅꯠꯇꯅ ꯇꯥꯏꯕꯪ ꯃꯤꯅꯕꯨ ꯀꯞꯀꯗ꯭ꯔꯥ? ꯍꯥ? ꯑꯗꯨ ꯑꯩꯗꯤ ꯇꯥꯏꯕꯪ ꯅꯋꯥ ꯑꯣꯏꯕꯒꯨꯝꯅ ꯃꯥꯟꯈ꯭ꯔꯦꯗ꯫" ꯑꯁꯤ ꯍꯥꯏꯗꯨꯅ ꯃꯈꯣꯏ ꯑꯅꯤꯗꯨ ꯑꯉꯥꯡ ꯑꯗꯨ ꯇꯥꯏꯕꯪ ꯃꯤꯅꯤ, ꯍꯤꯡꯆꯥꯕꯅꯤ ꯍꯥꯏꯅ ꯌꯦꯠꯅꯗꯨꯅ ꯂꯩꯔꯝꯃꯤ꯫ ꯇꯥꯟꯖꯥꯗꯨꯗ ꯇ꯭ꯔꯣꯡꯁꯛꯇꯨ ꯇꯍꯥ ꯇꯍꯥ ꯍꯨꯃꯥꯡ ꯑꯅꯞꯄꯤ ꯀꯥꯡꯕ ꯃꯈꯩ ꯎꯖꯥꯎ ꯑꯃꯗꯒꯤ ꯑꯃꯗ ꯐꯟ ꯐꯟ ꯆꯣꯡꯗꯨꯅ ꯂꯥꯛꯂꯤꯕꯗꯨ ꯎꯕꯗ ꯀꯣꯛꯐꯥꯏꯅ ꯉꯛꯅ, "ꯇ꯭ꯔꯣꯡꯆꯥꯛ! ꯍꯩ, ꯇ꯭ꯔꯣꯡꯆꯥꯛ ꯍꯥꯏꯕ ꯃꯇꯣꯡ ꯌꯥꯎꯗꯕ! ꯀꯅꯥꯅ ꯇꯥꯟꯅꯔꯛꯂꯕꯒꯦꯅꯦ ꯅꯪꯅ ꯑꯗꯨꯛ ꯄꯥꯈꯠꯅ ꯂꯥꯛꯂꯤꯕ ꯑꯗꯨꯕꯣ?" "ꯍꯥ, ꯇꯥꯟꯅꯔꯛꯄ ꯅꯠꯇꯦꯗ, ꯅꯈꯣꯏ ꯑꯅꯤꯗ ꯌꯥꯝꯅ ꯂꯨꯕ ꯄꯥꯎ ꯑꯃ ꯇꯝꯒꯦ ꯇꯧꯕꯅꯤ꯫" ꯁꯦꯟꯗ꯭ꯔꯪꯅ, "ꯀꯔꯤ ꯑꯔꯨꯕ ꯄꯥꯎꯅꯣꯅꯦ ꯅꯪꯅ ꯑꯗꯨꯛ ꯄꯥꯈꯠꯂꯤꯕꯗꯨꯕꯣ?" "ꯏꯕꯦꯟ ꯍꯅꯨꯕꯤ ꯂꯥꯏꯍꯣꯔꯤꯗꯣ, ꯂꯥꯏꯍꯣꯔꯤꯗꯣ!" ꯑꯁꯤ ꯍꯥꯏꯗꯨꯅ ꯇ꯭ꯔꯣꯡꯆꯥꯛ ꯋꯥ ꯃꯈꯥ ꯇꯥꯕ ꯉꯝꯗ ꯆꯤꯡꯗꯨꯅ ꯑꯗꯨꯃꯛ ꯂꯩꯔꯝꯃꯤ꯫ ꯃꯗꯨ ꯎꯕꯗ ꯁꯦꯟꯗ꯭ꯔꯪꯅ ꯁꯥꯎꯅꯤꯡꯅ, "ꯏꯕꯦꯟ ꯍꯅꯨꯕꯤ ꯂꯥꯏꯍꯣꯔꯤꯗꯣ ꯀꯩꯗꯧꯔꯦ ꯍꯥꯏꯕꯅꯣ ꯍꯥ?" ꯑꯁꯤ ꯍꯥꯏꯗꯨꯅ ꯇ꯭ꯔꯣꯡꯆꯥꯛꯀꯤ ꯃꯀꯣꯛꯇ ꯈꯨꯠꯆꯥꯎ ꯑꯗꯨꯅ ꯐꯥꯛ ꯂꯥꯎꯅ ꯊꯥꯖꯤꯜꯂꯝꯃꯤ꯫ ꯑꯗꯨꯝꯅ ꯇꯧꯔꯛꯄ ꯑꯗꯨꯗ ꯇ꯭ꯔꯣꯡꯆꯥꯛꯇꯣ ꯆꯤꯡꯂꯝꯕ ꯑꯗꯨꯗꯒꯤ ꯈꯪꯍꯥꯏ ꯈꯪꯖꯤꯟ ꯑꯣꯏꯅ, "ꯇꯥꯏꯕꯪ ꯑꯉꯥꯡ ꯑꯃ ꯌꯣꯛꯍꯧꯔꯦ!" "ꯀꯔꯤ ꯍꯥꯏꯕ?" ꯑꯁꯤ ꯍꯥꯏꯗꯨꯅ ꯁꯦꯟꯗ꯭ꯔꯪ ꯃꯈꯣꯏ ꯑꯅꯤꯗꯣ ꯊꯥꯖꯗꯗꯨꯅ ꯇ꯭ꯔꯣꯡꯆꯥꯛꯇ ꯑꯁꯦꯡꯕꯔꯥ ꯍꯥꯏꯅ ꯍꯪꯂꯝꯃꯤ꯫ ꯑꯁꯣꯝꯗꯅ ꯍꯤꯡꯆꯥꯕꯤ ꯂꯥꯏꯍꯣꯔꯤꯗꯣ ꯇꯥꯏꯕꯪ ꯐꯥꯎꯕ ꯀꯨꯏꯗ꯭ꯔꯤꯕ ꯑꯉꯥꯡ ꯑꯗꯨꯅ ꯀꯟꯅ ꯀꯟꯅ ꯀꯞꯂꯤꯕꯗꯣ ꯀꯔꯝꯅ ꯊꯦꯝꯒꯅꯤ ꯍꯥꯏꯕ ꯈꯪꯗ, ꯊꯦꯝꯐꯝ ꯈꯪꯗ, "ꯔꯣ, ꯔꯣ, ꯔꯣ, ꯏꯁꯨ ꯊꯣꯏꯕ, ꯅꯪꯕꯨ ꯀꯞꯄ ꯇꯣꯛꯂꯣꯅꯦ꯫ ꯑꯁ, ꯑꯩꯕꯨ ꯃꯁꯤꯒꯤ ꯑꯉꯥꯡꯁꯦ ꯀꯞꯄ ꯇꯣꯛꯂꯣ ꯁꯨꯡꯌꯥ ꯌꯥꯗꯦ꯫ ꯑꯩꯀꯣ ꯁꯥꯎꯅꯤꯡꯗꯅ ꯃꯀꯣꯛꯁꯦ ꯀꯣꯛ ꯐꯣꯏꯗꯠꯄ ꯁꯣꯏꯔꯣꯏꯀꯣ꯫" ꯑꯁꯤ ꯍꯥꯏꯗꯨꯅ ꯂꯥꯏꯍꯣꯔꯤꯗꯨ ꯁꯥꯎꯅ ꯃꯁꯛ ꯑꯊꯤꯕꯗꯨ ꯍꯦꯟꯅ ꯐꯤ ꯐꯤ ꯀꯥꯝꯗꯨꯅ ꯑꯉꯥꯡ ꯑꯗꯨꯒꯤ ꯃꯅꯥꯛꯇ ꯆꯪꯁꯤꯟꯕ ꯑꯗꯨꯗꯗꯤ ꯑꯉꯥꯡ ꯑꯗꯨꯗꯤ ꯃꯕꯨꯛ ꯂꯥꯝꯕꯒ ꯄꯨꯡꯐ ꯐꯈ꯭ꯔꯕ ꯃꯥꯜꯂꯤ꯫ ꯀꯞꯂꯝꯕ ꯑꯗꯨ ꯆꯞ ꯂꯦꯞꯈꯤꯔꯝꯃꯤ꯫ ꯑꯩꯒꯤ ꯁꯛꯁꯤ ꯀꯌꯥꯃꯨꯛ ꯌꯥꯝꯅ ꯊꯤꯔꯕꯖꯥꯠꯅꯣꯅꯦ? ꯑꯄꯤꯛꯄ ꯑꯉꯥꯡ ꯑꯁꯤꯅ ꯐꯥꯎꯕ ꯎꯕꯗ ꯀꯞꯄꯒ ꯇꯣꯛꯈ꯭ꯔꯦꯅꯦ꯫ ꯑꯁꯤ ꯍꯥꯏꯗꯨꯅ ꯍꯤꯡꯆꯥꯕꯤ ꯂꯥꯏꯍꯣꯔꯤꯗꯣ ꯂꯣꯛꯅꯨꯡ ꯑꯗꯨꯒꯤ ꯏꯁꯤꯡ ꯑꯗꯨꯗ ꯅꯣꯟꯊꯗꯨꯅ ꯃꯁꯥꯒꯤ ꯃꯁꯛ ꯑꯗꯨ ꯌꯦꯡꯖꯔꯝꯃꯤ꯫ ꯃꯇꯝꯗꯨꯗ ꯍꯤꯡꯆꯥꯕꯤ ꯂꯥꯏꯍꯣꯔꯤꯗꯣ ꯃꯁꯥꯒꯤ ꯃꯁꯛꯇꯨ ꯎꯖꯕꯃꯛꯇꯗ ꯈꯪꯄ꯭ꯔꯦꯛ ꯈꯪꯅ, "ꯏꯁ! ꯑꯁꯤꯅꯅꯤꯗꯅ ꯑꯉꯥꯡ ꯑꯁꯤꯅ ꯀꯞꯄꯒ ꯇꯣꯛꯂꯤꯕꯁꯦ꯫ ꯏꯁꯥ ꯏꯊꯟꯇ ꯐꯥꯎꯕ ꯑꯁꯨꯛ ꯀꯤꯔꯕꯁꯤꯗ ꯑꯉꯥꯡ ꯑꯁꯤꯗꯤ ꯀꯔꯤ ꯑꯣꯏꯔꯝꯒꯅꯤ? ꯉꯥꯏꯈꯣꯅꯦ, ꯑꯉꯥꯡ ꯑꯁꯤ ꯉꯔꯥꯡ ꯑꯍꯤꯡꯗꯒꯤ ꯃꯌꯥꯗ ꯀꯔꯤꯒꯨꯝꯕ ꯑꯃꯠꯇ ꯐꯥꯎꯕ ꯇꯥꯗ꯭ꯔꯤ꯫ ꯃꯕꯨꯛꯁꯦ ꯂꯥꯝꯕꯅ ꯂꯣꯏꯔꯝꯂꯒꯅꯤ꯫ ꯑꯩꯗꯤ ꯃꯥꯕꯨ ꯀꯔꯤ ꯄꯤꯖꯒꯅꯤ?" ꯑꯁꯤ ꯈꯟꯅ ꯍꯤꯡꯆꯥꯕꯤ ꯂꯥꯏꯍꯣꯔꯤ ꯑꯗꯣ ꯑꯄꯤꯛꯄ ꯑꯉꯥꯡ ꯑꯗꯨ ꯃꯁꯝ ꯑꯁꯥꯡꯕ ꯑꯗꯨꯅ ꯅꯥꯍꯣꯡ ꯁꯥꯗꯨꯅ ꯃꯅꯝꯗ ꯄꯣꯛꯈꯠꯂꯒ ꯎꯃꯪꯗ ꯍꯩꯔꯥ ꯈꯔ ꯊꯤꯔꯝꯃꯤ꯫ ꯍꯤꯡꯆꯥꯕꯤ ꯂꯥꯏꯍꯣꯔꯤꯅ ꯁꯥ ꯀꯩ ꯊꯤꯕꯒꯤ ꯃꯍꯨꯠꯇ ꯍꯩꯔꯥ ꯊꯤꯕꯗꯨ ꯎꯕꯗ ꯍꯤꯡꯆꯥꯕ ꯑꯃꯅ ꯉꯛꯅ, "ꯏꯕꯦꯟ, ꯀꯩꯒꯤꯅꯣ ꯏꯕꯦꯟꯅ ꯁꯥ ꯀꯩ ꯊꯤꯒꯦ ꯍꯥꯏꯗ ꯍꯩꯔꯥ ꯑꯣꯏꯅ ꯊꯤꯔꯤꯕꯁꯤꯕꯣ? ꯏꯕꯦꯟꯕꯨ ꯁꯥ ꯆꯥꯕ ꯇꯣꯛꯂꯒ ꯍꯩꯔꯥ ꯑꯣꯏꯅ ꯆꯥꯔꯕꯣ?" "ꯇꯣꯛꯇꯦ, ꯇꯣꯛꯇꯦ꯫ ꯍꯤꯡꯆꯥꯕꯤ ꯑꯩꯅꯕꯨ ꯍꯩꯔꯥ ꯆꯥꯕ ꯍꯧꯅꯕꯔꯣ? ꯍꯣ, ꯏꯁꯨ ꯅꯨꯄꯥ ꯄꯤꯖꯅꯕꯅꯦ꯫" "ꯏꯕꯦꯟꯒꯤ ꯏꯁꯨ ꯅꯨꯄꯥ ꯍꯥꯏꯔꯤꯕꯁꯤꯕꯨ ꯀꯅꯥꯅꯣ ꯏꯕꯦꯟ? ꯃꯥꯗꯤ ꯍꯤꯡꯆꯥꯕ ꯅꯠꯇꯕ꯭ꯔꯥ? ꯍꯩꯔꯥ ꯆꯥꯏ ꯍꯥꯏꯔꯤꯕꯁꯤꯕꯨ?" "ꯅꯠꯇꯦ, ꯃꯥꯗꯤ ꯅꯃꯨ ꯇꯥꯏꯕꯪ ꯃꯤꯅꯦ꯫ ꯑꯗꯨꯅ ꯁꯥ ꯀꯩ ꯆꯥꯕ ꯍꯧꯅꯗꯦ꯫ ꯃꯥꯒꯤꯅꯤ ꯑꯩꯅ ꯍꯩꯔꯥ ꯊꯤꯔꯤꯕꯁꯦ꯫" ꯑꯁꯤ ꯍꯥꯏꯗꯨꯅ ꯍꯤꯡꯆꯥꯕꯤ ꯂꯥꯏꯍꯣꯔꯤ ꯑꯗꯣ ꯎꯁꯥ ꯑꯃꯗꯒꯤ ꯎꯁꯥ ꯑꯃꯗ ꯐꯟ ꯂꯥꯎꯅ ꯆꯣꯡꯂꯒ ꯆꯠꯈꯤꯔꯝꯃꯤ꯫ ꯃꯍꯥꯛꯅ ꯍꯥꯏꯔꯝꯂꯤꯕ ꯃꯌꯥꯝꯗꯨ ꯇꯥꯕꯗ ꯄꯪꯇꯛ ꯁꯨꯇꯛ ꯇꯧꯕ ꯍꯤꯡꯆꯥꯕ ꯑꯗꯨꯗꯤ ꯃꯀꯣꯛ ꯍꯣꯠꯂꯒ, "ꯀꯔꯤꯅꯣ ꯃꯁꯤꯒꯤ ꯍꯅꯨꯕꯤ ꯃꯈ꯭ꯋꯥꯡ ꯀꯣꯟꯕꯤ ꯍꯤꯡꯆꯥꯕꯤ ꯑꯁꯤꯅ ꯍꯥꯏꯔꯝꯂꯤꯕ ꯃꯌꯥꯝꯁꯤꯕꯨ? ꯑꯩꯕꯨ ꯇꯥ ꯀꯣꯛꯐꯥꯏ ꯍꯣꯏꯗ ꯍꯪꯂꯨꯕꯅ ꯐꯗꯧꯕ ꯃꯥꯜꯂꯦꯗ꯫" ꯑꯁꯤ ꯈꯟꯅ ꯍꯤꯡꯆꯥꯕ ꯂꯥꯏꯔꯧꯗꯣ ꯎꯖꯥꯎ ꯑꯃꯗꯒꯤ ꯑꯃꯗ ꯐꯟ ꯐꯟ ꯆꯣꯡꯗꯨꯅ ꯀꯣꯛꯐꯥꯏꯍꯣꯏꯒꯤ ꯃꯅꯥꯛꯇ ꯂꯥꯛꯂꯝꯃꯤ꯫ ꯑꯁꯣꯝꯗ ꯇꯥꯏꯕꯪ ꯃꯤꯔꯝꯂꯦꯟꯗꯅ ꯂꯩꯃꯔꯦꯟꯕꯤ ꯊꯝꯕꯥꯜꯗꯣ ꯃꯆꯥ ꯄꯨꯔꯛꯇ꯭ꯔꯕꯗꯤ ꯀꯔꯤꯃꯠꯇ ꯆꯥꯔꯣꯏ ꯊꯛꯂꯣꯏ ꯍꯥꯏꯅ ꯑꯉꯥꯡ ꯃꯆꯥ ꯑꯃꯒꯨꯝꯅ ꯅꯤꯡꯉꯥꯏ ꯇꯧꯗꯨꯅ ꯂꯩꯔꯝꯃꯤ꯫ ꯃꯇꯝꯗꯨꯗ ꯅꯤꯡꯊꯧ ꯄꯨꯔꯦꯜꯗꯣ ꯇꯞꯅ ꯃꯥꯒꯤ ꯂꯣꯏꯅꯕꯤꯒꯤ ꯅꯥꯀꯟꯗ ꯐꯝꯊꯗꯨꯅ, "ꯃꯃꯥ, ꯁꯦ, ꯑꯩꯅ ꯍꯥꯏꯔꯤꯕꯁꯤ ꯑꯃꯨꯛꯇ ꯇꯥꯎ ꯀꯩꯗꯧꯕꯒꯦ?" "ꯑꯩ ꯅꯪꯒꯤ ꯋꯥ ꯑꯃꯠꯇ ꯇꯥꯕ ꯄꯥꯝꯗꯦ꯫ ꯍꯦꯛ ꯄꯣꯛꯆꯕ ꯅꯆꯥ ꯐꯥꯎꯕ ꯍꯨꯟꯗꯣꯛꯄ ꯉꯝꯕ ꯅꯪꯕꯨ ꯃꯤꯔꯣ ꯁꯥꯔꯣ? ꯁꯥ ꯐꯥꯎꯕ ꯃꯆꯥ ꯅꯨꯡꯁꯤꯕ ꯈꯪꯉꯤ, ꯑꯗꯨꯒ ꯏꯅꯤꯡꯊꯧꯗꯤ ꯅꯆꯥꯕꯨ..." ꯑꯁꯤ ꯍꯥꯏꯗꯨꯅ ꯂꯩꯃꯔꯦꯟꯕꯤ ꯊꯝꯕꯥꯜꯅ ꯃꯁꯥꯗꯣ ꯐꯥꯖꯤꯟꯕ ꯉꯝꯗ ꯍꯤ ꯍꯤ ꯀꯞꯊꯣꯔꯛꯂꯝꯃꯤ꯫ ꯃꯇꯝꯗꯨꯗ ꯅꯤꯡꯊꯧ ꯄꯨꯔꯦꯜ ꯇꯞꯅ, "ꯃꯃꯥ, ꯅꯪꯅ ꯏ ꯅꯧꯔꯤꯉꯩ ꯑꯗꯨꯗ ꯀꯞꯂꯕꯗꯤ ꯅꯁꯥꯗꯣ ꯁꯣꯛꯄ ꯇꯥꯔꯦ꯫ ꯁꯦ, ꯇꯣꯛꯂꯣ ꯀꯩꯗꯧꯕꯒꯦ? ꯑꯩꯁꯨ ꯏꯆꯥꯗꯨ ꯅꯨꯡꯁꯤꯔꯤꯕꯅꯤ꯫ ꯑꯗꯨꯕꯨ ꯃꯈꯨꯠ ꯑꯅꯤꯃꯛ ꯌꯥꯎꯗꯕ ꯑꯗꯨꯕꯨ ꯀꯔꯝꯅ ꯂꯩꯕꯥꯛ ꯃꯤꯌꯥꯝ ꯃꯃꯥꯡꯗ ꯏꯆꯥꯅꯤ ꯍꯥꯏꯅ ꯎꯠꯂꯨꯒꯅꯤ?" "ꯏꯆꯥꯗꯣ ꯃꯈꯨꯠ ꯑꯅꯤꯃꯛ ꯌꯥꯎꯗ꯭ꯔꯕꯁꯨ ꯃꯃꯥ ꯑꯩꯒꯤꯗꯤ ꯐꯤꯖꯦꯒꯤ ꯃꯅꯤꯅꯦ꯫ ꯃꯥ ꯌꯥꯎꯗꯅ ꯑꯩꯅ ꯀꯔꯝꯅꯅꯣ ꯍꯤꯡꯕ ꯉꯝꯒꯗꯧꯔꯤꯕ ꯑꯁꯤꯕꯣ?" "ꯁꯦ, ꯀꯩꯁꯨ ꯈꯜꯂꯨꯔꯅꯨ꯫ ꯃꯊꯪꯗ ꯃꯄꯨꯅ ꯑꯩꯈꯣꯏ ꯑꯅꯤꯒꯤ ꯏꯆꯥꯅꯨꯄꯥ ꯃꯁꯛ ꯃꯇꯧ ꯐꯖꯕ ꯄꯤꯖꯔꯛꯁꯅꯤꯁꯦ꯫" ꯑꯁꯤ ꯍꯥꯏꯗꯨꯅ ꯅꯤꯡꯊꯧ ꯄꯨꯔꯦꯜꯅ ꯃꯥꯒꯤ ꯂꯣꯏꯅꯕꯤ ꯑꯗꯨꯒꯤ ꯄꯨꯛꯅꯤꯡ ꯐꯥꯊꯕꯤꯔꯝꯃꯤ꯫ ꯑꯁꯣꯝꯗꯅ ꯍꯤꯡꯆꯥꯕ ꯂꯩꯕꯥꯛꯀꯤ ꯍꯤꯡꯆꯥꯕ ꯍꯤꯡꯆꯥꯕꯤ ꯃꯌꯥꯝꯗꯨ ꯍꯤꯡꯆꯥꯕꯤ ꯍꯅꯨꯕꯤ ꯂꯥꯏꯍꯣꯔꯤꯅ ꯇꯥꯏꯕꯪ ꯑꯣꯏꯕ ꯅꯋꯥ ꯑꯃ ꯌꯣꯛꯂꯦ ꯇꯥꯕꯗ ꯁꯥꯎꯅ ꯃꯌꯥꯝꯗꯨ ꯃꯍꯥꯛꯀꯤ ꯃꯀꯣꯟ ꯇꯝꯅ ꯍꯨꯞꯆꯤꯟꯅꯔꯛꯂꯝꯃꯤ꯫ ꯍꯤꯡꯆꯥꯕꯤ ꯂꯥꯏꯍꯣꯔꯤꯁꯨ ꯅꯧꯔꯤꯕ ꯃꯁꯨ ꯅꯨꯄꯥꯗꯨ ꯑꯃꯨꯟꯕ ꯍꯩ ꯔꯥꯁꯤꯡꯗꯨ ꯁꯨꯒꯥꯏꯔꯒ ꯃꯍꯤ ꯂꯧꯗ꯭ꯔꯕꯗꯤ ꯌꯥꯔꯔꯣꯏ ꯈꯟꯅ ꯃꯀꯣꯟꯗ ꯍꯟꯖꯤꯜꯂꯛꯄ ꯃꯇꯝꯗ ꯃꯥꯒꯤ ꯃꯀꯣꯟꯗ ꯍꯤꯡꯆꯥꯕ ꯍꯤꯡꯆꯥꯕꯤ ꯃꯌꯥꯝ ꯑꯃ ꯍꯨꯞꯆꯤꯜꯂꯒ ꯂꯩꯔꯤꯕ ꯑꯗꯨ ꯎꯕꯗ ꯉꯪꯂꯒ ꯁꯥꯎꯅ ꯍꯥꯏꯔꯛꯂꯝꯃꯤ꯫ "ꯀꯩꯅꯣ ꯅꯈꯣꯏ ꯃꯌꯥꯝꯅ ꯇꯧꯔꯤꯕꯁꯦ? ꯍꯥ? ꯀꯔꯤꯅꯣ?" ꯀꯣꯛꯐꯥꯏꯅ, "ꯏꯕꯦꯟ, ꯏꯕꯦꯟꯅ ꯇꯧꯕꯤꯔꯤꯕ ꯑꯁꯤꯕꯨ ꯀꯔꯤꯅꯣ? ꯅꯃꯨ ꯇꯥꯏꯕꯪ ꯑꯣꯏꯕ ꯅꯋꯥ ꯑꯗꯨꯕꯨ ꯃꯇꯧ ꯀꯔꯝꯅ ꯑꯩꯈꯣꯏꯒꯤ ꯍꯤꯡꯆꯥꯕꯒꯤ ꯂꯩꯕꯥꯛ ꯑꯁꯤꯗ ꯂꯩꯍꯟꯒꯗꯧꯔꯤꯕꯅꯣ? ꯑꯗꯨꯒꯤ ꯑꯣꯏꯔꯦ ꯅꯈꯣꯏ ꯃꯌꯥꯝꯅ ꯑꯩꯒꯤꯁꯤꯗ ꯊꯣꯝꯖꯤꯜꯂꯤꯕꯁꯦ꯫" ꯁꯦꯟꯗ꯭ꯔꯪꯅ, "ꯏꯕꯦꯟ, ꯏꯕꯦꯟꯅ ꯀꯔꯤꯒꯨꯝꯕ ꯇꯥꯏꯕꯪ ꯑꯉꯥꯡ ꯑꯗꯨꯕꯨ ꯑꯩꯈꯣꯏꯒꯤ ꯏꯔꯛꯇ ꯍꯦꯛ ꯌꯣꯛꯂꯕ, ꯑꯩꯈꯣꯏꯗꯤ ꯑꯉꯥꯡ ꯑꯗꯨꯒꯤ ꯃꯈꯨꯠ ꯃꯁꯥ ꯂꯣꯏꯅ ꯊꯠꯂꯒ ꯆꯥꯒꯗꯕꯅꯤ ꯈꯪꯉꯨ꯫" ꯁꯦꯟꯗ꯭ꯔꯪꯒꯤ ꯋꯥꯗꯨ ꯇꯥꯕꯗ ꯍꯤꯡꯆꯥꯕꯤ ꯂꯥꯏꯍꯣꯔꯤ ꯑꯗꯣ ꯇꯞꯅ ꯃꯊꯥꯗ ꯄꯣꯔꯤꯕ ꯑꯉꯥꯡ ꯑꯗꯨꯒꯤ ꯃꯈꯣꯡ ꯅꯥꯝꯃ ꯌꯥꯜꯂꯒ ꯃꯌꯥꯝꯗ ꯑꯉꯥꯡ ꯑꯗꯨꯒꯤ ꯃꯈꯨꯠ ꯑꯅꯤꯃꯛ ꯌꯥꯎꯗꯕ ꯑꯗꯨ ꯎꯠꯂꯝꯃꯤ꯫ "ꯇꯨ, ꯎꯔꯦꯗꯅ, ꯑꯁꯤꯗꯕꯨ ꯀꯔꯥꯏꯗꯒꯤ ꯃꯈꯨꯠ ꯊꯠꯂꯒ ꯆꯥꯒꯦ ꯍꯥꯏꯔꯤꯕꯅꯣ ꯍꯥ?" ꯁꯦꯟꯗ꯭ꯔꯪꯅ, "ꯑꯁ, ꯋꯥꯒꯤ ꯋꯥ ꯆꯨꯝꯅ ꯍꯥꯏꯕꯅꯦ꯫ ꯑꯁꯤꯗꯤ ꯐꯤꯕꯝ ꯑꯃ ꯇꯥꯔꯝꯗ꯭ꯔꯦꯅ ꯇꯧꯔꯤꯕꯁꯤꯗꯤ꯫ ꯑꯩ ꯋꯥ ꯍꯥꯏꯒꯦ, ꯅꯣꯏ ꯂꯣꯏꯅ ꯃꯨꯟꯅ ꯃꯨꯟꯅ ꯇꯥꯎ꯫ ꯑꯉꯥꯡ ꯑꯁꯦ ꯉꯁꯤꯗꯒꯤ ꯂꯥꯏꯍꯣꯔꯤ ꯑꯩꯒꯤ ꯏꯁꯨ ꯑꯣꯏꯔꯕꯅꯤ꯫ ꯑꯗꯨꯅ ꯑꯩꯅ ꯂꯩꯇ꯭ꯔꯕ ꯃꯇꯨꯡꯗ ꯍꯤꯡꯆꯥꯕꯒꯤ ꯂꯩꯕꯥꯛ ꯑꯁꯦ ꯃꯥꯅ ꯉꯥꯛꯍꯧꯒꯗꯧꯔꯤꯕꯅꯤ꯫ ꯑꯗꯨꯅ ꯅꯈꯣꯏ ꯀꯅꯥ ꯑꯃꯠꯇꯅ ꯃꯥꯒꯤ ꯋꯥ ꯍꯤꯛꯇꯣꯛꯄ ꯌꯥꯔꯣꯏ꯫" ꯍꯤꯡꯆꯥꯕꯤ ꯂꯥꯏꯍꯣꯔꯤꯒꯤ ꯋꯥꯗꯨ ꯇꯥꯕꯗ ꯍꯤꯡꯆꯥꯕ ꯍꯤꯡꯆꯥꯕꯤ ꯃꯌꯥꯝ ꯑꯗꯨꯗꯤ ꯅꯃꯨ ꯇꯥꯏꯕꯪ ꯃꯤꯅ ꯀꯔꯝꯅ ꯃꯈꯣꯏꯒꯤ ꯅꯤꯡꯊꯧ ꯑꯣꯏꯒꯅꯤ ꯍꯥꯏꯅ ꯉꯔꯪ ꯉꯔꯪ ꯉꯪꯅꯗꯨꯅ ꯋꯥꯔꯤ ꯁꯥꯕ ꯍꯧꯔꯛꯂꯝꯃꯤ꯫ ꯀꯣꯛꯐꯥꯏꯅ, "ꯏꯕꯦꯟ, ꯅꯃꯨ ꯇꯥꯏꯕꯪ ꯑꯣꯏꯕ ꯅꯋꯥ ꯑꯗꯨꯅ ꯑꯩꯈꯣꯏꯒꯤ ꯍꯤꯡꯆꯥꯕꯒꯤ ꯂꯩꯕꯥꯛ ꯑꯁꯤꯒꯤ ꯅꯤꯡꯊꯧ ꯑꯣꯏꯕ ꯍꯥꯏꯕꯁꯤ ꯑꯣꯏꯊꯣꯛꯄ ꯌꯥꯕ ꯆꯠꯅꯕ ꯋꯥ ꯅꯠꯇꯦꯗ꯫ ꯑꯩꯈꯣꯏꯗꯤ ꯏꯕꯦꯟꯗ ꯑꯉꯥꯡ ꯑꯗꯨ ꯐꯥꯎꯕ ꯌꯣꯛꯄ ꯌꯥꯔꯣꯏ ꯍꯥꯏꯅ ꯍꯥꯏꯕ ꯂꯥꯛꯂꯒ, ꯏꯕꯦꯟꯒꯤ ꯋꯥꯐꯝꯁꯤꯗꯤ ꯑꯩꯈꯣꯏ ꯑꯃꯠꯇꯅ ꯌꯥꯕ ꯉꯝꯂꯣꯏꯗꯕ ꯋꯥꯐꯝꯅꯤ꯫" "ꯍꯥꯏ, ꯅꯈꯣꯏ ꯑꯃꯠꯇ ꯑꯩꯅ ꯍꯥꯏꯕ ꯋꯥꯗ ꯍꯤꯛꯇꯣꯛꯄ ꯌꯥꯔꯣꯏ꯫ ꯑꯩꯅ ꯍꯥꯏꯔꯤꯕ ꯋꯥꯁꯤꯅ ꯑꯔꯣꯏꯕꯅꯤ꯫" ꯁꯦꯟꯗ꯭ꯔꯪꯅ, "ꯀꯥꯏꯗꯒꯤ, ꯃꯗꯨ ꯌꯥꯔꯣꯏꯗ ꯏꯕꯦꯟ, ꯋꯥ ꯁꯣꯏꯗꯅ ꯀꯥꯏꯅꯔꯛꯂꯒꯅꯤ꯫" "ꯑꯩꯗꯤ ꯑꯩꯅ ꯍꯥꯏꯔꯤꯕ ꯋꯥꯁꯤꯅ ꯂꯣꯏꯔꯦ꯫ ꯃꯁꯤꯗ ꯌꯥꯗ꯭ꯔꯕꯗꯤ ꯅꯣꯏ ꯀꯩꯗꯧꯒꯦ ꯍꯥꯏꯕꯅꯣ? ꯍꯥ? ꯅꯣꯏ ꯀꯩꯗꯧꯒꯦ ꯍꯥꯏꯕꯅꯣ?" "ꯑꯗꯨ ꯑꯣꯏꯕ ꯇꯥꯔꯗꯤ꯫" ꯑꯁꯤ ꯍꯥꯏꯗꯨꯅ ꯀꯣꯛꯐꯥꯏꯅ ꯂꯨꯆꯤꯡꯂꯒ ꯂꯥꯏꯍꯣꯔꯤꯒꯤ ꯃꯊꯛꯇ ꯂꯥꯟꯗꯥꯕ ꯄꯥꯝꯂꯤꯕ ꯀꯥꯡꯕꯨꯗꯨ ꯉꯪꯗꯨꯅ ꯆꯦꯟꯁꯤꯟꯅꯔꯛꯂꯝꯃꯤ꯫ ꯑꯗꯨꯕꯨ ꯃꯇꯝꯗꯨꯗ ꯂꯥꯏꯍꯣꯔꯤ ꯃꯄꯥꯕꯨꯡ ꯅꯤꯡꯊꯧꯅ ꯄꯤꯕꯤꯔꯝꯕ ꯍꯤꯡꯆꯥꯕ ꯍꯤꯡꯆꯥꯕꯤ ꯃꯌꯥꯝꯕꯨ ꯊꯧꯗꯥꯕ ꯋꯥꯌꯦꯜ ꯆꯩꯗꯨ ꯇꯥꯞ ꯄꯥꯏꯈꯠꯇꯨꯅ "ꯍꯣꯏ, ꯅꯈꯣꯏ ꯀꯅꯥ ꯑꯃꯠꯇ ꯂꯦꯡꯕ ꯌꯥꯗꯦ꯫" ꯋꯥꯌꯦꯜ ꯆꯩ ꯑꯗꯨ ꯑꯆꯝꯕ ꯑꯣꯏꯗꯕ, ꯃꯇꯤꯛ ꯃꯌꯥꯏ ꯆꯦꯟꯕ ꯑꯣꯏꯕꯅ, ꯍꯤꯡꯆꯥꯕ ꯍꯤꯡꯆꯥꯕꯤ ꯃꯌꯥꯝ ꯑꯗꯨꯗꯤ ꯆꯞ ꯆꯞ ꯂꯦꯞꯇꯨꯅ ꯀꯅꯥ ꯑꯃꯠꯇ ꯃꯆꯤ ꯂꯦꯡꯗꯅ ꯂꯩꯅꯔꯝꯃꯤ꯫ "ꯑꯩ ꯋꯥ ꯍꯥꯏꯒꯦ, ꯅꯈꯣꯏ ꯃꯨꯟꯅ ꯇꯥꯎ꯫ ꯉꯁꯤꯗꯒꯤ ꯏꯃꯨꯡ ꯑꯃꯃꯝꯅ ꯑꯩꯒꯤ ꯏꯁꯨ ꯅꯨꯄꯥ ꯂꯥꯏꯉꯝꯕꯁꯦ ꯅꯨꯡꯇꯤꯒꯤ ꯁꯤꯟ ꯁꯤꯟꯗꯨꯅ ꯁꯦꯟꯅꯒꯗꯕꯅꯤ꯫ ꯃꯁꯤꯗ ꯑꯩꯅ ꯍꯥꯏꯕꯁꯤꯗ ꯍꯦꯛ ꯌꯥꯗꯕ ꯌꯥꯎꯔꯕ ꯏꯃꯨꯡꯗꯣ ꯎꯔꯦꯗꯅ ꯑꯩꯒꯤ ꯆꯩꯁꯦ꯫ ꯃꯁꯤꯅ ꯎꯠ ꯑꯣꯏꯅ ꯑꯣꯜꯍꯟꯒꯗꯕꯅꯤ꯫" ꯍꯤꯡꯆꯥꯕꯤ ꯍꯅꯨꯕꯤ ꯂꯥꯏꯍꯣꯔꯤꯒꯤ ꯋꯥꯗꯨ ꯇꯥꯕꯗ ꯍꯤꯡꯆꯥꯕ ꯍꯤꯡꯆꯥꯕꯤ ꯃꯌꯥꯝꯗꯣ ꯎꯄꯥꯏ ꯂꯩꯇ ꯎꯠ ꯑꯣꯟꯕꯒꯤ ꯃꯍꯨꯠꯄꯨꯗꯤ ꯍꯣꯏ ꯍꯣꯏ ꯍꯥꯏꯅ ꯌꯥꯅꯔꯝꯃꯤ꯫ ꯅꯨꯃꯤꯠ ꯑꯗꯨꯗꯒꯤ ꯏꯃꯨꯡ ꯑꯃ ꯈꯟꯒꯠꯇꯨꯅ ꯂꯥꯏꯍꯣꯔꯤꯅ ꯃꯁꯨ ꯅꯨꯄꯥꯗꯨ ꯁꯦꯟꯅꯕꯒꯤ ꯄꯥꯂꯤ ꯇꯥꯔꯦ ꯍꯥꯏꯅ ꯍꯥꯏꯔꯝꯃꯤ꯫ ꯋꯥꯗꯨ ꯇꯥꯕꯗ ꯍꯤꯡꯆꯥꯕꯤ ꯑꯃꯅ ꯏꯃꯨꯡ ꯑꯗꯨꯒꯤ ꯍꯤꯡꯆꯥꯕꯤ ꯑꯗꯨꯗ ꯑꯣꯟꯁꯤꯜꯂꯒ, "ꯏꯆꯦ, ꯉꯁꯤꯗꯤ ꯏꯆꯦꯅ ꯇꯥꯏꯕꯪ ꯑꯉꯥꯡꯁꯤ ꯁꯦꯟꯅꯕ ꯇꯥꯔꯦꯅꯦ꯫" ꯊꯧꯉꯝꯕꯤꯅ, "ꯑꯁ, ꯀꯔꯤꯗꯤ ꯎꯄꯥꯏ ꯂꯩ? ꯏꯕꯦꯟꯒꯤ ꯌꯥꯊꯪ ꯍꯦꯛ ꯍꯦꯛꯇꯣꯛꯂꯨꯕꯗ ꯎꯠ ꯑꯣꯟꯗꯧꯔꯤꯕꯅꯤ꯫" ꯀꯣꯆꯥꯕꯤꯅ, "ꯈꯪꯗ꯭ꯔꯦ ꯇꯧꯔꯤꯕꯁꯦ꯫ ꯍꯤꯡꯆꯥꯕ ꯍꯤꯡꯆꯥꯕꯤ ꯑꯩꯈꯣꯏꯁꯦ ꯅꯃꯨ ꯇꯥꯏꯕꯪ ꯃꯤ ꯆꯥꯕꯗꯤ ꯂꯥꯏꯔꯗꯅ, ꯅꯃꯨ ꯇꯥꯏꯕꯪ ꯑꯉꯥꯡ ꯁꯦꯟꯅꯅꯕ ꯑꯣꯏꯔꯒ ꯂꯦꯟꯗꯧꯔꯕ꯭ꯔꯥ ꯀꯔꯤꯅꯣ?" ꯑꯁꯨꯝꯅ ꯍꯤꯡꯆꯥꯕ ꯍꯤꯡꯆꯥꯕꯤ ꯃꯌꯥꯝ ꯑꯗꯣ ꯃꯈꯣꯏ ꯃꯌꯥꯝꯒꯤ ꯃꯄꯣꯛ ꯑꯣꯏꯔꯤꯕ ꯂꯥꯏꯍꯣꯔꯤꯅ ꯍꯥꯏꯕ ꯋꯥ ꯑꯗꯨ ꯍꯤꯛꯇꯣꯛꯄ ꯉꯝꯗ, ꯃꯈꯣꯏ ꯃꯁꯦꯜ ꯅꯨꯡꯇꯤ ꯅꯨꯃꯤꯠ ꯈꯨꯗꯤꯡꯒꯤ ꯃꯥꯒꯤ ꯃꯥꯒꯤ ꯅꯨꯃꯤꯠ ꯈꯥꯏꯗꯣꯛꯅꯗꯨꯅ ꯑꯉꯥꯡ ꯑꯗꯨꯕꯨ ꯁꯦꯟꯅꯔꯝꯃꯤ꯫ ꯍꯤꯡꯆꯥꯕ ꯍꯤꯡꯆꯥꯕꯤ ꯃꯌꯥꯝꯅ ꯃꯥꯒꯤ ꯃꯥꯒꯤ ꯅꯨꯃꯤꯠ ꯈꯥꯏꯗꯣꯛꯅꯗꯨꯅ ꯂꯥꯏꯉꯝꯕꯗꯨ ꯑꯁꯨꯝ ꯁꯦꯟꯅꯔꯛꯄꯅ, ꯅꯣꯡꯃꯒꯤ ꯅꯨꯃꯤꯠꯇꯗꯤ ꯁꯦꯟꯗ꯭ꯔꯪ ꯑꯃꯗꯤ ꯇ꯭ꯔꯣꯡꯆꯛ ꯃꯈꯣꯏ ꯑꯅꯤꯅ ꯁꯦꯟꯅꯕꯒꯤ ꯅꯨꯃꯤꯠ ꯇꯥꯔꯝꯃꯤ꯫ ꯃꯈꯣꯏ ꯑꯅꯤꯗꯨ ꯏꯍꯩ ꯍꯩꯅꯤꯡꯗꯅ ꯍꯀꯥꯝ ꯋꯥ ꯋꯥ ꯆꯟꯗꯨꯅ ꯎꯃꯪ ꯑꯗꯨꯗ ꯇꯞꯂꯤ ꯇꯞꯂꯤ ꯂꯥꯛꯂꯝꯃꯤ꯫ ꯁꯦꯟꯗ꯭ꯔꯪ ꯑꯃꯨꯛ ꯑꯃꯨꯛꯁꯨ ꯃꯕꯦꯟ ꯍꯅꯨꯕꯤ ꯂꯥꯏꯍꯣꯔꯤꯅ ꯆꯩꯔꯥꯛ ꯄꯤꯔꯕꯗꯤ ꯍꯥꯏꯅ ꯄꯥꯈꯠꯄ ꯄꯣꯛꯂꯛꯂꯝꯃꯤ꯫ ꯑꯗꯨꯅ ꯇ꯭ꯔꯣꯡꯆꯛꯇ ꯑꯣꯟꯁꯤꯟꯗꯨꯅ, "ꯑꯩꯈꯣꯏ ꯑꯅꯤꯕꯨ ꯈꯔ ꯌꯥꯡꯅ ꯆꯠꯅꯕ ꯇꯧꯁꯤꯗ꯫ ꯊꯦꯡꯅ ꯂꯥꯛꯏ ꯍꯥꯏꯗꯨꯅ ꯍꯣꯔꯦꯟ ꯏꯕꯦꯟ ꯍꯅꯨꯕꯤꯅ ꯑꯃꯨꯛ ꯑꯩꯈꯣꯏ ꯑꯅꯤꯕꯨ ꯆꯩꯔꯥꯛ ꯄꯤꯕ ꯁꯣꯏꯔꯔꯣꯏꯗ꯫" "ꯑꯁ, ꯀꯔꯤꯁꯨ ꯇꯧꯔꯣꯏꯕ꯫ ꯑꯩꯈꯣꯏ ꯑꯅꯤꯁꯨ ꯂꯥꯛꯇꯕꯗꯤ ꯅꯠꯇꯦꯗꯅ꯫" ꯂꯝꯕꯤꯗ ꯑꯌꯦꯠ ꯑꯄꯟ ꯈꯔ ꯊꯣꯛꯄꯗꯒꯤꯅꯤ, ꯍꯥꯏꯖꯤꯜꯂꯒ ꯂꯣꯏꯔꯦꯗꯅ꯫" "ꯀꯔꯤꯕꯨ ꯍꯥꯏꯖꯤꯟꯗꯣꯏꯅꯣ, ꯍꯥ?" ꯏꯕꯦꯟꯅ ꯃꯃꯤꯠ ꯎꯏꯁꯤꯟꯕꯗ ꯎꯃꯪ ꯑꯁꯤꯗ ꯇꯧꯔꯤꯕ ꯄꯨꯝꯕ ꯂꯣꯏꯅ ꯈꯪꯂꯤꯕ ꯅꯠꯇ꯭ꯔꯣ? ꯀꯥꯟꯅꯔꯣꯏ, ꯊꯨꯅ ꯆꯠꯁꯤꯔꯣ?" ꯍꯥꯏꯗꯨꯅ ꯁꯦꯟꯗ꯭ꯔꯪꯅ ꯇ꯭ꯔꯣꯡꯁꯛꯇꯨ ꯅꯝꯗꯅ ꯆꯤꯡꯂꯒ ꯄꯨꯈꯤꯔꯝꯃꯤ꯫ ꯑꯁꯣꯝꯗꯅ ꯂꯩꯃꯔꯦꯟꯕꯤ ꯊꯝꯕꯥꯜꯗꯣ ꯃꯆꯥꯒꯤ ꯋꯥꯈꯜꯗ ꯂꯥꯏꯃꯟ ꯑꯣꯏꯗꯨꯅ ꯃꯥꯒꯤ ꯀꯥꯗꯨ ꯊꯣꯡ ꯂꯣꯟꯁꯤꯟꯗꯨꯅ ꯃꯇꯣꯝꯇ ꯀꯅꯥ ꯑꯃꯠꯇꯒ ꯎꯅꯗꯅ ꯂꯩꯕ ꯑꯗꯨꯗ ꯅꯤꯡꯊꯧ ꯄꯨꯔꯦꯜꯁꯨ ꯐꯅ ꯀꯟꯅ ꯊꯦꯝꯅꯕ ꯍꯣꯠꯅꯔꯝꯃꯤ꯫ ꯑꯗꯨꯕꯨ ꯃꯍꯥꯛꯅ ꯍꯣꯠꯅꯔꯤꯕ ꯑꯗꯨ ꯂꯩꯃꯔꯦꯟꯕꯤ ꯊꯝꯕꯥꯜꯅ ꯇꯥꯕꯤꯗ, ꯃꯗꯨꯗꯗꯤ ꯅꯤꯡꯊꯧ ꯄꯨꯔꯦꯜꯗꯣ ꯋꯥꯈꯜ ꯅꯨꯡꯉꯥꯏꯇꯅ ꯂꯩꯀꯣꯜꯗ ꯃꯪꯗꯨꯅ ꯐꯝꯂꯤꯕꯗꯨ ꯎꯕꯗ, ꯃꯅꯥꯏ ꯑꯆꯥꯟꯕ ꯐꯝꯅꯥꯏꯕ ꯑꯃꯨꯕꯗꯨ ꯃꯕꯨꯛꯇ ꯋꯥꯈꯜ ꯑꯃ ꯇꯧꯔꯛꯂꯝꯃꯤ꯫ "ꯏꯅꯤꯡꯊꯧꯒ ꯂꯩꯃꯔꯦꯟꯕꯤꯒ ꯁꯥꯎꯅꯔꯤꯕ ꯑꯁꯤꯒꯤ ꯈꯨꯗꯣꯡꯆꯥꯕ ꯂꯧꯔꯒ ꯏꯆꯥꯅꯨꯄꯤ ꯈꯣꯝꯗꯣꯟꯕꯤꯁꯤ ꯏꯅꯤꯡꯊꯧꯗ ꯍꯦꯛꯇ ꯊꯥꯖꯍꯧꯔꯒꯦ꯫" ꯑꯁꯤ ꯈꯟꯅ ꯐꯝꯅꯥꯏꯕ ꯑꯃꯨꯕꯗꯣ ꯇꯞꯅ ꯏꯪꯅ ꯅꯤꯡꯊꯧ ꯄꯨꯔꯦꯜꯒꯤ ꯃꯅꯥꯛꯇ ꯆꯪꯁꯤꯜꯂꯛꯇꯨꯅ ꯅꯣꯜꯂꯨꯛꯅ ꯈꯨꯔꯨꯝꯖꯗꯨꯅ, "ꯏꯅꯤꯡꯊꯧ, ꯏꯅꯤꯡꯊꯧꯒꯤ ꯃꯥꯏꯊꯣꯡꯗ ꯑꯋꯥ ꯍꯨꯏꯖꯣꯡ ꯂꯥꯡꯕꯒꯤ ꯃꯃꯤ ꯇꯥꯔꯤꯕ ꯑꯁꯤꯕꯨ ꯅꯅꯥꯏ ꯑꯩꯉꯣꯟꯗ ꯂꯧꯊꯨꯞ ꯂꯀꯣꯏ ꯂꯩꯇꯅ ꯑꯃꯨꯛꯇꯗꯤ ꯄꯥꯎꯗꯝꯕꯤꯌꯨꯗꯣ ꯏꯅꯤꯡꯊꯧ꯫" "ꯍꯥ, ꯈꯨꯔꯥ, ꯑꯇꯩ ꯊꯣꯏꯅꯒꯤ ꯅꯠꯇꯦꯗ꯫ ꯍꯟꯗꯛ ꯂꯩꯃꯔꯦꯟꯕꯤꯅ ꯑꯉꯥꯡ ꯎꯅꯕꯗ ꯑꯉꯥꯡ ꯑꯗꯨ ꯁꯤꯅ ꯄꯣꯛꯂꯦ꯫ ꯑꯗꯨꯅ ꯃꯍꯥꯛ ꯃꯊ꯭ꯋꯥꯏ ꯌꯥꯝꯅ ꯋꯥꯗꯨꯅ ꯑꯩꯅ ꯋꯥ ꯍꯥꯏꯕ ꯐꯥꯎꯕ ꯇꯥꯗ꯭ꯔꯦ꯫ ꯏꯅꯤꯡꯊꯧ, ꯂꯩꯃꯔꯦꯟꯕꯤꯅ ꯑꯗꯨꯝꯅ ꯑꯗꯨꯝ ꯂꯩꯕ ꯑꯗꯨꯅꯗꯤ ꯀꯥꯟꯅꯒꯅꯤ ꯍꯥꯏꯕ ꯊꯥꯖꯗ꯭ꯔꯦ꯫ ꯅꯅꯥꯏ ꯑꯩꯗꯤ ꯃꯥꯏꯕ ꯃꯥꯏꯕꯤ ꯇꯥꯟꯅꯕ ꯃꯗꯨꯅ ꯍꯦꯟꯅ ꯐꯒꯅꯤ ꯈꯟꯖꯩ꯫" "ꯈꯨꯔꯥ, ꯑꯩꯗꯤ ꯃꯗꯨꯒꯤ ꯋꯥꯈꯜꯕꯨ ꯊꯣꯏꯅ ꯇꯧꯔꯨꯗꯦ꯫ ꯈꯨꯔꯥꯅ ꯍꯥꯏꯔꯤꯕ ꯋꯥꯐꯝꯁꯤꯗꯤ ꯌꯥꯝꯅ ꯀꯥꯟꯅꯕ ꯋꯥꯅꯤ꯫" ꯃꯗꯨ ꯍꯥꯏꯗꯨꯅ ꯅꯤꯡꯊꯧ ꯄꯨꯔꯦꯜꯗꯣ ꯃꯀꯣꯛꯇꯒꯤ ꯑꯆꯧꯕ ꯄꯣꯠꯂꯨꯝ ꯑꯃ ꯊꯥꯡꯊꯈꯤꯕꯒꯨꯝꯅ ꯏꯌꯥꯡ ꯌꯥꯡꯂꯝꯃꯤ꯫ ꯑꯁꯣꯝꯗꯅ ꯍꯤꯡꯆꯥꯕꯤ ꯂꯥꯏꯍꯣꯔꯤ ꯑꯗꯨ ꯃꯆꯤꯟꯖꯥꯛ ꯊꯤꯕ ꯆꯠꯅꯤꯡꯂꯕꯅꯤ꯫ ꯑꯗꯨꯕꯨ ꯃꯁꯨ ꯅꯨꯄꯥꯗꯨ ꯁꯦꯟꯅꯕ ꯄꯥꯂꯤ ꯇꯥꯔꯤꯕ ꯍꯤꯡꯆꯥꯕ ꯑꯅꯤꯗꯨ ꯂꯥꯛꯇꯕ ꯑꯗꯨꯗ ꯁꯥꯎꯅ, "ꯍꯧꯖꯤꯛ ꯐꯥꯎꯕ ꯂꯥꯛꯇꯦꯅꯦꯁꯦ꯫ ꯑꯩꯅꯗꯤ ꯁꯣꯝꯗ ꯄꯨꯛꯁꯦ ꯂꯥꯝꯕꯅ ꯂꯣꯏꯔꯕꯅꯦ꯫ ꯀꯥꯟꯅꯗꯦ, ꯉꯁꯤꯗꯤ ꯁꯒꯥꯏꯗ ꯌꯥꯜꯂꯒ ꯊꯝꯂꯤꯕ ꯁꯟ ꯑꯁꯤꯕꯁꯤ ꯑꯣꯏꯅ ꯍꯦꯛꯇ ꯆꯥꯔꯒꯦ꯫ ꯈꯪꯅꯤꯕ ꯑꯅꯤꯗꯣ ꯍꯦꯛ ꯌꯧꯔꯛꯄꯒ ꯃꯃꯩ ꯃꯀꯣꯛ ꯑꯣꯟꯊꯣꯛꯅꯔꯒ ꯎꯗ ꯌꯥꯜꯂꯒ ꯊꯝꯒꯦ ꯈꯪꯅꯦꯕ꯫" ꯍꯥꯏꯗꯨꯅ ꯂꯥꯏꯍꯧꯔꯤ ꯑꯗꯨ ꯁꯥꯎꯔꯤ ꯁꯥꯎꯔꯤ ꯁꯟ ꯑꯁꯤꯕ ꯃꯥꯅ ꯍꯥꯟꯅ ꯅꯝꯁꯤꯟꯗꯨꯅ ꯊꯝꯕ ꯑꯗꯨ ꯂꯧꯊꯣꯛꯂꯒ ꯁꯦꯠꯂꯒ ꯆꯥꯒꯦ ꯇꯧꯔꯝꯃꯤ꯫ ꯑꯗꯨꯕꯨ ꯁꯟꯗꯨ ꯀꯨꯏꯅ ꯊꯝꯖꯤꯟꯕꯒꯤ ꯄꯨꯝꯅꯝ ꯅꯝꯕ ꯑꯗꯨꯗ, "ꯃꯅꯝꯁꯤꯗꯤ ꯄꯨꯝꯂ ꯃꯥꯜꯂꯤꯅꯦ꯫ ꯑꯁ, ꯑꯩꯕꯨ ꯑꯁꯤ ꯆꯥꯕ ꯇꯥꯔꯤꯕ꯭ꯔꯥꯅꯦ? ꯍꯣꯏꯗꯍꯦ, ꯅꯣꯡ ꯐꯥꯗꯣꯛ ꯆꯥꯕꯕꯨ꯫" ꯇꯥꯟꯖꯥꯗꯨꯗ ꯂꯥꯏꯉꯝꯕꯁꯨ ꯃꯕꯨꯛ ꯂꯥꯝꯗꯨꯅ ꯀꯟꯅ ꯀꯞꯈꯠꯂꯛꯂꯝꯃꯤ꯫ "ꯃꯁꯤ ꯑꯃꯨꯛ ꯀꯞꯂꯛꯂ ꯃꯥꯜꯂꯤꯅꯦ꯫ ꯑꯩꯕꯨ ꯀꯔꯤꯅꯣ ꯇꯧꯗꯣꯔꯤꯕꯁꯤꯕꯣ? ꯑꯉꯥꯡ ꯁꯦꯟꯅꯒꯗꯕ ꯑꯅꯤꯗꯨꯁꯨ ꯂꯥꯛꯇꯦꯅꯦ꯫" ꯑꯁꯤ ꯈꯟꯅ ꯃꯈꯨꯠ ꯈꯨꯠꯆꯥꯎꯗꯨꯅ ꯃꯀꯣꯛꯇꯨ ꯍꯣꯠꯂꯒ ꯂꯩꯔꯤꯉꯩ ꯑꯗꯨꯗ ꯍꯤꯡꯆꯥꯕ ꯑꯅꯤꯗꯣ ꯍꯥꯊꯨ ꯍꯥꯊꯨ ꯆꯦꯟꯁꯤꯜꯂꯛꯂꯝꯃꯤ꯫ ꯃꯈꯣꯏ ꯑꯅꯤꯗꯨ ꯎꯕꯗ ꯍꯤꯡꯆꯥꯕꯤ ꯂꯥꯏꯍꯧꯔꯤꯗꯨ ꯁꯥꯎꯅ, "ꯍꯥꯏ, ꯅꯈꯣꯏ ꯑꯅꯤ ꯉꯁꯥꯏꯈꯩ ꯀꯗꯥꯏꯗ ꯂꯩꯔꯨꯒꯦ? ꯍꯥ? ꯑꯉꯥꯡꯁꯦ ꯀꯞꯄꯅ ꯂꯣꯏꯔꯦ ꯑꯃꯨꯛꯇꯣꯏꯕ꯫ ꯅꯕꯥꯅꯤ ꯑꯃꯨꯛꯇ ꯊꯦꯝꯃꯨ꯫ ꯑꯗꯨꯒ ꯎꯃꯪꯗꯒꯤ ꯍꯩꯔꯥ ꯈꯔ ꯊꯤꯔꯨꯔꯒ ꯄꯤꯖꯧ꯫" ꯁꯦꯟꯗ꯭ꯔꯪꯅ, "ꯏꯕꯦꯟ, ꯁꯥꯎꯕꯤꯈꯤꯅꯨ꯫ ꯑꯉꯥꯡꯅ ꯆꯥꯅꯕ ꯍꯩꯔꯥ ꯈꯔ ꯊꯤꯔꯛꯄꯗ ꯊꯦꯡꯗꯣꯛꯈꯤꯕꯅꯤ꯫" "ꯐꯔꯦ, ꯑꯗꯨ ꯑꯣꯏꯔꯕꯗꯤ ꯆꯠꯂꯨ꯫ ꯑꯉꯥꯡꯁꯦ ꯑꯃꯨꯛꯇ ꯊꯦꯝꯂꯨꯆꯣ꯫" "ꯐꯅꯤ꯫" ꯑꯁꯤ ꯍꯥꯏꯗꯨꯅ ꯇꯣꯡꯆꯛꯀ ꯁꯦꯟꯗ꯭ꯔꯪꯒꯗꯣ ꯌꯦꯡꯅꯔꯒ ꯅꯣꯛꯐꯦꯠ ꯇꯧꯗꯨꯅ ꯅꯥꯎꯁꯨꯝ ꯌꯥꯜꯂꯤꯕ ꯑꯗꯣꯝꯗ ꯆꯦꯟꯁꯤꯟꯈꯤꯔꯝꯃꯤ꯫ ꯑꯅꯤꯗꯨꯒꯤ ꯃꯤꯅꯣꯛꯇꯨ ꯎꯕꯗ ꯂꯥꯏꯍꯧꯔꯤ ꯑꯗꯨ ꯀꯩꯁꯨ ꯍꯥꯏꯗ ꯃꯊꯃꯣꯏꯗ, "ꯈꯪꯅꯦꯕ ꯑꯅꯤꯁꯦ꯫ ꯂꯝꯗꯟꯗꯅ ꯂꯩꯕꯒꯤ ꯂꯥꯛꯅꯒꯦ ꯌꯦꯡꯉꯣ꯫ ꯈꯪꯒꯅꯦꯕ꯫ ꯑꯇꯩꯁꯨ ꯂꯝꯗꯟꯅꯗꯅꯕ꯫" ꯑꯁꯤ ꯈꯟꯅ ꯍꯤꯡꯆꯥꯕ ꯑꯅꯤꯗꯨꯅ ꯀꯞꯂꯤꯕ ꯑꯉꯥꯡꯗꯨ ꯊꯦꯝꯍꯟꯗꯨꯅ, ꯑꯉꯥꯡ ꯑꯗꯨꯅ ꯃꯕꯨꯛ ꯍꯔꯥꯎꯕ ꯃꯇꯝꯗ ꯍꯤꯡꯆꯥꯕ ꯑꯅꯤꯗꯨ ꯑꯣꯟꯁꯤꯜꯂꯒ, "ꯅꯈꯣꯏ ꯑꯅꯤ ꯀꯗꯥꯏꯗ ꯂꯝꯗꯟꯗꯨꯅ ꯂꯩꯔꯛꯄ? ꯑꯁꯦꯡꯕ ꯑꯗꯨ ꯍꯥꯏꯗꯣꯔꯛꯂꯕꯗꯤ ꯑꯍꯛꯄ ꯆꯩꯔꯥꯛ ꯄꯤꯔꯣꯏ꯫ ꯑꯗꯨ ꯅꯠꯇ꯭ꯔꯕꯗꯤ꯫" ꯁꯦꯟꯗ꯭ꯔꯪꯒ ꯇ꯭ꯔꯣꯡꯆꯥꯛꯀꯅ, "ꯏꯕꯦꯟ, ꯅꯁꯨ ꯑꯅꯤꯕꯨ ꯑꯃꯨꯛꯇ ꯉꯥꯛꯄꯤꯌꯨ꯫ ꯅꯁꯨ ꯑꯅꯤ ꯑꯁꯦꯡꯕ ꯑꯗꯨ ꯍꯥꯏꯖꯒꯦ, ꯏꯕꯦꯟ꯫" ꯑꯁꯤ ꯍꯥꯏꯗꯨꯅ ꯃꯈꯣꯏ ꯑꯅꯤꯅ ꯎꯃꯪꯗ ꯇꯟꯗꯦ ꯃꯥꯟꯗꯦ ꯇꯧꯗꯨꯅ ꯂꯥꯛꯄꯗ ꯊꯦꯡꯗꯣꯛꯈꯤꯕꯅꯤ ꯍꯥꯏꯅ ꯇꯝꯂꯝꯃꯤ꯫ ꯃꯗꯨ ꯇꯥꯕꯗ ꯂꯥꯏꯍꯧꯔꯤ ꯑꯗꯨ ꯁꯥꯎꯅꯤꯡꯕꯅ ꯂꯣꯏꯔꯝꯃꯤ꯫ ꯑꯗꯨꯕꯨ ꯃꯈꯣꯏ ꯑꯅꯤꯅ, ꯑꯉꯥꯡꯅ ꯆꯥꯅꯕ ꯍꯩ-ꯔꯥ ꯈꯔ ꯍꯦꯛꯂꯛꯄ ꯑꯗꯨꯅ ꯑꯁꯥꯎꯕ ꯑꯗꯨ ꯐꯥꯊꯗꯨꯅ ꯃꯈꯣꯏ ꯑꯅꯤꯗ ꯑꯣꯟꯁꯤꯜꯂꯒ ꯑꯁꯨꯝꯅ ꯍꯥꯏꯔꯛꯏ, "ꯃꯇꯨꯡꯗ ꯑꯁꯨꯝꯅ ꯑꯇꯣꯞꯄ ꯇꯧꯗꯅꯕ ꯅꯈꯣꯏ ꯑꯅꯤ ꯑꯩꯅ ꯆꯩꯔꯥꯛ ꯄꯤꯗꯅꯗꯤ ꯇꯣꯛꯂꯣꯏ꯫" ꯁꯦꯟꯗ꯭ꯔꯪꯒ ꯇ꯭ꯔꯣꯡꯆꯛꯀꯅ, "ꯏꯕꯦꯟ, ꯅꯁꯨ ꯑꯅꯤ ꯂꯥꯟꯖꯔꯦ꯫ ꯃꯇꯨꯡꯗ ꯑꯁꯨꯝꯅ ꯇꯧꯖꯔꯔꯣꯏ꯫ ꯑꯩꯈꯣꯏ ꯑꯅꯤꯕꯨ ꯑꯃꯨꯛꯇ ꯉꯥꯛꯄꯤꯌꯨ, ꯏꯕꯦꯟ꯫" "ꯄꯥꯈꯠꯀꯅꯨ꯫ ꯅꯈꯣꯏ ꯑꯅꯤ ꯏꯁꯨ ꯂꯥꯏꯉꯝꯕꯅ ꯆꯥꯅꯕ ꯍꯩ-ꯔꯥ ꯄꯨꯔꯛꯄꯒꯤ ꯃꯅꯥ ꯑꯣꯏꯅ ꯑꯀꯟꯕ ꯆꯩꯔꯥꯛꯇꯤ ꯄꯤꯕꯤꯔꯔꯣꯏ꯫ ꯍꯥꯏ ꯍꯪꯉꯣꯏ, ꯑꯁꯤꯒꯤ ꯍꯤꯡꯆꯥꯕ ꯑꯅꯤꯁꯦ ꯃꯈꯣꯡꯗꯨ ꯄꯨꯟꯁꯤꯜꯂꯒ ꯃꯃꯩ ꯃꯀꯣꯛ ꯑꯣꯟꯊꯣꯛꯅꯗꯨꯅ ꯎꯊꯛꯇ ꯌꯥꯜꯂꯒ ꯊꯝꯃꯨ꯫" "ꯏꯕꯦꯟ, ꯅꯁꯨ ꯑꯅꯤꯕꯨ ꯑꯃꯨꯛꯇ ꯉꯥꯛꯄꯤꯌꯨ, ꯏꯕꯦꯟ꯫" ꯍꯥꯏꯗꯨꯅ ꯑꯅꯤꯗꯨ ꯀꯞꯄ ꯂꯥꯎꯕ ꯇꯧꯗꯨꯅ ꯆꯩꯔꯥꯛ ꯄꯤꯕꯤꯗꯅꯕ ꯍꯥꯏꯖꯔꯝꯃꯤ꯫ ꯑꯗꯨꯕꯨ ꯃꯈꯣꯏ ꯑꯅꯤꯅ ꯍꯥꯏꯖꯔꯤꯕ ꯑꯗꯨ ꯇꯥꯗ ꯍꯤꯡꯆꯥꯕ ꯍꯪꯉꯣꯏꯅ ꯃꯈꯣꯏ ꯑꯅꯤꯒꯤ ꯃꯈꯣꯡ ꯄꯨꯟꯁꯤꯜꯂꯒ ꯑꯆꯧꯕ ꯎꯁꯥ ꯑꯃꯗ ꯃꯃꯩ ꯃꯀꯣꯛ ꯑꯣꯟꯊꯣꯛꯂꯒ ꯌꯥꯜꯂꯒ ꯊꯝꯂꯝꯃꯤ꯫ ꯅꯥꯀꯟ ꯑꯃꯔꯣꯝꯗꯅ ꯐꯝꯅꯥꯏꯕ ꯑꯃꯨꯕꯗꯣ ꯀꯅꯥ ꯈꯪꯍꯟꯗ ꯀꯣꯅꯨꯡꯒꯤ ꯃꯥꯏꯕ ꯃꯀꯣꯛ ꯑꯗꯨꯒꯤ ꯃꯅꯥꯛꯇ ꯂꯥꯛꯂꯝꯃꯤ꯫ ꯃꯍꯥꯛ ꯎꯕꯗ ꯃꯥꯏꯕ ꯃꯀꯣꯛ ꯑꯗꯨꯁꯨ ꯏꯉꯛ ꯉꯛꯅ, "ꯀꯩꯅꯣ, ꯏꯊꯥ ꯊꯥꯖꯗꯅ ꯐꯝꯅꯥꯏꯕꯅ ꯑꯩꯒꯤ ꯏꯅꯥꯛꯇ ꯂꯥꯛꯂꯤꯕꯁꯤꯕꯨ? ꯏꯇꯥꯎ, ꯑꯩꯁꯦ ꯏꯇꯥꯎꯒ ꯇꯥꯟꯅꯗꯕ ꯌꯥꯗꯕ ꯑꯔꯨꯕ ꯋꯥꯐꯝ ꯑꯃ ꯂꯩꯔꯦꯅꯦ꯫" "ꯀꯔꯤ ꯑꯔꯨꯕꯅꯣꯅꯦ ꯏꯇꯥꯎꯅ ꯑꯗꯨꯛ ꯂꯨꯅ ꯍꯥꯏꯔꯤꯕꯣ?" "ꯏꯇꯥꯎ, ꯑꯇꯩ ꯊꯣꯏꯅꯒꯤ ꯅꯠꯇꯦꯗ꯫" ꯑꯁꯤ ꯍꯥꯏꯗꯨꯅ ꯐꯝꯅꯥꯏꯕ ꯑꯃꯨꯕꯗꯨ ꯃꯥꯏꯕ ꯃꯀꯣꯛ ꯑꯗꯨꯗ ꯅꯤꯡꯊꯧ ꯄꯨꯔꯦꯜꯗꯨ ꯃꯥꯒꯤ ꯂꯣꯏꯅꯕꯤ ꯂꯩꯃꯔꯦꯝꯕꯤ ꯑꯗꯨꯒ ꯁꯥꯎꯅꯔꯦ ꯍꯥꯏꯅ ꯇꯝꯂꯝꯃꯤ꯫ ꯃꯍꯥꯛꯀꯤ ꯋꯥ ꯑꯗꯨ ꯇꯥꯕꯗ ꯃꯥꯏꯕ ꯃꯀꯣꯛ ꯑꯗꯨꯁꯨ ꯅꯣꯛꯐꯦꯠ ꯇꯧꯗꯨꯅ, "ꯇꯥꯟꯖꯥ ꯑꯁꯤꯗ ꯅꯠꯇ꯭ꯔꯣ ꯏꯇꯥꯎꯅ ꯋꯥꯅ ꯉꯥꯏꯖꯔꯛꯄꯗꯣ, ꯍꯥ? ꯑꯁꯨꯛ ꯃꯇꯥꯡ ꯆꯥꯔꯕ ꯀꯥꯟꯁꯤꯗ ꯏꯇꯥꯎꯅ ꯊꯋꯥꯏ ꯋꯥꯔꯤꯕꯗꯨꯅ ꯀꯔꯤꯒꯤꯅꯣ?" "ꯏꯇꯥꯎ, ꯑꯇꯩꯒꯤ ꯅꯠꯇꯦ, ꯑꯩꯈꯣꯏꯒꯤ ꯏꯅꯤꯡꯊꯧꯅ ꯃꯍꯥꯛꯀꯤ ꯂꯣꯏꯅꯕꯤꯒꯤ ꯋꯥꯈꯜꯁꯤ ꯅꯥꯊꯩꯕ ꯉꯝꯗꯕꯒꯤ ꯃꯃꯤ ꯑꯃ ꯇꯥꯏꯅꯦ꯫" "ꯍꯦꯔꯥ, ꯑꯗꯨꯒꯤꯕꯣ ꯑꯩ ꯇꯧꯒꯦꯁꯦ꯫ ꯏꯅꯤꯡꯊꯧꯒꯤ ꯄꯨꯛꯅꯤꯡ ꯑꯣꯟꯅꯕ ꯑꯗꯨꯗꯤ ꯑꯩꯅ ꯊꯣꯛꯄ ꯇꯧꯒꯦꯁꯦ꯫ ꯑꯩꯅ ꯂꯥꯛꯂꯤꯕꯁꯤꯁꯨ ꯃꯗꯨꯒꯤꯅꯤ꯫" ꯑꯁꯤ ꯍꯥꯏꯗꯨꯅ ꯐꯝꯅꯥꯏꯕ ꯑꯃꯨꯕꯅ ꯉꯁꯥꯏ ꯃꯍꯥꯛꯀ ꯅꯤꯡꯊꯧ ꯄꯨꯔꯦꯜꯒ ꯁꯥꯟꯅꯔꯛꯄ ꯋꯥꯔꯤ ꯑꯗꯨ ꯃꯥꯏꯕ ꯃꯀꯣꯛ ꯑꯗꯨꯗ ꯇꯝꯂꯝꯃꯤ꯫ ꯃꯗꯨ ꯇꯥꯕꯗ ꯃꯥꯏꯕ ꯃꯀꯣꯛ ꯑꯗꯨ ꯅꯣꯛꯂꯗꯨꯅ, "ꯑꯗꯨꯕꯨ ꯑꯣꯏꯔꯗꯤ ꯂꯥꯏꯔꯦ ꯀꯩꯅꯣ꯫ ꯅꯤꯡꯊꯧꯒꯤ ꯅꯨꯄꯤ ꯂꯩꯃꯔꯦꯟꯕꯤ ꯑꯁꯦ ꯍꯤꯡꯆꯥꯕꯤꯒꯤ ꯃꯇꯤꯛ ꯆꯦꯜꯂꯤ꯫ ꯈꯣꯌꯨꯝ ꯂꯥꯏꯒꯤ ꯂꯥꯏꯐꯥꯎꯅꯤ ꯍꯥꯏꯅ ꯀꯣꯛ ꯍꯥꯏꯖꯤꯜꯂꯒ ꯂꯣꯏꯔꯦ꯫ ꯃꯆꯥꯗꯨꯁꯨ ꯑꯩꯅ ꯅꯨꯄꯤ ꯑꯣꯏꯒꯅꯤ ꯍꯥꯏꯅ ꯍꯥꯏꯖꯤꯟꯕꯗꯒꯤ ꯑꯉꯥꯡ ꯎꯅꯔꯝꯗꯥꯏ ꯑꯗꯨꯗ ꯍꯦꯛꯇ ꯊꯃꯥꯏ ꯁꯤꯜꯂꯒ ꯃꯈꯨꯠ ꯀꯛꯂꯤꯕꯅꯤ꯫" "ꯑꯗꯨꯒꯤ ꯍꯥꯏꯔꯕꯗꯤ ꯏꯇꯥꯎꯅ ꯉꯝꯕꯁꯤ ꯑꯣꯈꯥꯛ ꯉꯝꯕꯖꯥꯠꯅꯤꯀꯣ꯫" "ꯑꯗꯨꯕꯨꯗꯤ ꯀꯩꯅꯣꯅꯦ, ꯑꯩꯅ ꯉꯝꯗꯕ ꯑꯃꯠꯇ ꯂꯩꯇꯦ꯫" ꯑꯁꯨꯝꯅ ꯅꯨꯃꯤꯠ ꯍꯨꯝꯅꯤ ꯃꯔꯤꯅꯤ ꯁꯨꯕꯒ ꯐꯝꯅꯥꯏꯕ ꯑꯃꯨꯕꯒ ꯃꯥꯏꯕ ꯃꯀꯣꯛ ꯑꯗꯨꯒꯅ ꯃꯤ ꯅꯦꯛꯂꯒ ꯂꯩꯃꯔꯦꯟꯕꯤ ꯊꯝꯕꯥꯜꯕꯨ ꯍꯤꯡꯆꯥꯕꯤꯒꯤ ꯃꯇꯤꯛ ꯆꯦꯜꯂꯤ ꯍꯥꯏꯅ ꯂꯥꯟꯅ ꯁꯟꯗꯣꯛꯍꯜꯂꯝꯃꯤ꯫ ꯋꯥꯐꯝꯗꯨ ꯑꯃꯗꯒꯤ ꯑꯃꯗ ꯑꯁꯨꯝ ꯁꯟꯗꯣꯛꯈꯤꯕꯅ ꯅꯤꯡꯊꯧꯒꯤ ꯃꯅꯥ ꯌꯧꯔꯛꯂꯝꯃꯤ꯫ ꯋꯥꯐꯝꯗꯨ ꯇꯥꯔꯨꯕꯗ ꯅꯤꯡꯊꯧ ꯄꯣꯔꯦꯜ ꯁꯥꯎꯅ, "ꯍꯥꯏ, ꯅꯈꯣꯏ ꯀꯅꯥ ꯂꯩ?" "ꯏꯅꯤꯡꯊꯧ, ꯅꯅꯥꯏ ꯑꯩ ꯂꯩꯖꯩ꯫ ꯀꯔꯤ ꯇꯥꯛꯄꯤꯒꯗꯕ?" "ꯍꯧꯖꯤꯛꯃꯛ ꯀꯣꯅꯨꯡꯒꯤ ꯃꯥꯏꯕ ꯃꯀꯣꯛ ꯑꯗꯨ ꯀꯧꯔꯛꯎ꯫ ꯊꯤꯜꯂꯕꯅꯤ꯫" "ꯐꯒꯅꯤ, ꯏꯅꯤꯡꯊꯧ꯫" ꯑꯁꯤ ꯍꯥꯏꯗꯨꯅ ꯂꯥꯟꯃꯤ ꯑꯗꯣ ꯃꯥꯏꯕ ꯃꯀꯣꯛ ꯑꯗꯨꯕꯨ ꯀꯧꯕ ꯆꯦꯟꯈꯤꯔꯝꯃꯤ꯫ ꯉꯥꯏꯍꯥꯛꯀꯤ ꯇꯨꯡꯗ ꯃꯥꯏꯕ ꯃꯀꯣꯛ ꯑꯗꯨ ꯍꯥꯊꯨ ꯍꯥꯊꯨ ꯂꯥꯛꯇꯨꯅ, "ꯏꯅꯤꯡꯊꯧ, ꯅꯅꯥꯏ ꯑꯩꯕꯨ ꯀꯧꯕꯤꯕꯕꯨ?" "ꯈꯨꯔꯥ, ꯃꯌꯥꯝꯅ ꯍꯥꯏꯅꯔꯤꯕ ꯑꯁꯤ ꯇꯥꯕꯗ ꯑꯩ ꯋꯥꯔꯦ꯫" "ꯏꯅꯤꯡꯊꯧ, ꯃꯌꯥꯝꯅ ꯄꯪꯍꯥꯏ ꯍꯥꯏꯅꯕꯕꯨ ꯇꯥꯕꯤꯔꯨꯅꯨꯗ꯫" "ꯃꯗꯨꯁꯨ ꯌꯥꯕ ꯅꯠꯇꯦꯅꯦ꯫ ꯑꯗꯨꯅ ꯈꯨꯔꯥꯅ ꯂꯥꯏꯃꯤꯠ ꯑꯃꯨꯛꯇ ꯊꯥꯜꯂꯒ ꯌꯦꯡꯕꯤꯌꯨ꯫" "ꯑꯍꯣꯏ ꯏꯅꯤꯡꯊꯧ, ꯅꯅꯥꯏ ꯌꯦꯡꯖꯒꯦ꯫" ꯑꯁꯤ ꯍꯥꯏꯗꯨꯅ ꯃꯥꯏꯕ ꯃꯀꯣꯛ ꯑꯗꯣ ꯉꯥꯏꯍꯥꯛ ꯃꯃꯤꯠ ꯎꯏꯁꯤꯟꯗꯨꯅ ꯂꯩꯔꯝꯃꯤ꯫ ꯑꯗꯨꯒ ꯇꯞꯅ ꯃꯃꯥꯏ ꯏꯃꯛ ꯃꯛꯁꯤꯟꯅ ꯃꯃꯤꯠ ꯄꯥꯡꯂꯛꯂꯝꯃꯤ꯫ ꯃꯍꯥꯛꯀꯤ ꯁꯛꯐꯝ ꯑꯗꯨ ꯎꯕꯗ ꯅꯤꯡꯊꯧ ꯄꯨꯔꯦꯜꯗꯨ ꯆꯤꯡꯅꯅ, "ꯈꯨꯔꯥ, ꯅꯆꯥꯗ ꯆꯤꯡꯅꯗꯅ ꯍꯦꯛꯇ ꯃꯄꯨꯒꯤ ꯄꯥꯎꯇꯥꯛ ꯑꯗꯨ ꯇꯝꯕꯤꯌꯨ꯫" "ꯏꯅꯤꯡꯊꯧ, ꯅꯅꯥꯏꯅ ꯈꯨꯔꯥꯕꯨ ꯉꯥꯛꯄꯤꯌꯨꯗꯣ꯫ ꯃꯌꯥꯝꯅ ꯍꯥꯏꯅꯔꯤꯕ ꯑꯁꯤ ꯑꯆꯨꯝꯕ ꯋꯥꯐꯝ ꯑꯣꯏꯔꯦꯗꯣ꯫" "ꯀꯔꯤ ꯍꯥꯏꯕ?" ꯑꯁꯤ ꯍꯥꯏꯗꯨꯅ ꯅꯤꯡꯊꯧ ꯄꯨꯔꯦꯜ ꯑꯗꯣ ꯋꯥꯈꯜ ꯃꯥꯡꯂꯒ ꯍꯥꯏꯊꯈꯤꯔꯝꯃꯤ꯫ ꯅꯤꯡꯊꯧꯅ ꯋꯥꯈꯜ ꯃꯥꯡꯂꯒ ꯍꯥꯏꯊꯈꯤꯕ ꯑꯗꯨꯗ ꯃꯥꯏꯕ ꯃꯀꯣꯛ ꯑꯗꯨꯁꯨ ꯄꯥꯈꯠꯅ, "ꯍꯥꯏ, ꯅꯈꯣꯏ ꯀꯅꯥ ꯀꯅꯥ ꯂꯩ? ꯏꯅꯤꯡꯊꯧꯁꯤ ꯄꯣꯊꯥꯅꯕ ꯑꯃꯨꯛꯇ ꯊꯥꯡꯖꯤꯜꯂꯨ ꯂꯥꯎ꯫" ꯃꯍꯥꯛꯅ ꯂꯥꯎꯕꯗꯨ ꯇꯥꯕꯗ ꯂꯥꯟꯃꯤ ꯑꯅꯤ ꯑꯍꯨꯝ ꯆꯪꯁꯤꯜꯂꯛꯇꯨꯅ ꯅꯤꯡꯊꯧ ꯄꯨꯔꯦꯜꯗꯨ ꯃꯍꯥꯛꯀꯤ ꯀꯥꯗ ꯊꯥꯡꯖꯤꯟꯈꯤꯔꯝꯃꯤ꯫ ꯃꯥꯏꯕꯒꯤ ꯋꯥꯗꯨ ꯊꯥꯖꯗꯨꯅ ꯅꯤꯡꯊꯧ ꯄꯨꯔꯦꯜꯅ ꯋꯥꯈꯜ ꯍꯦꯛ ꯇꯥꯔꯛꯄꯒ ꯃꯥꯒꯤ ꯂꯣꯏꯅꯕꯤ ꯂꯩꯃꯔꯦꯝꯕꯤ ꯊꯝꯕꯥꯜꯒꯤ ꯀꯥꯗ ꯈꯣꯡꯂꯩ ꯊꯨꯅ ꯂꯥꯛꯇꯨꯅ ꯊꯣꯡꯖꯤꯟꯗ ꯂꯦꯞꯂꯒ ꯊꯣꯡꯖꯥꯎꯗꯨꯗ ꯀꯟꯅ ꯀꯟꯅ ꯊꯤꯟꯗꯨꯅ, "ꯍꯥꯏ ꯅꯨꯄꯤ! ꯍꯥꯏ ꯅꯨꯄꯤ! ꯊꯣꯡꯁꯤ ꯍꯥꯡꯉꯨ!" ꯊꯣꯡꯗꯨ ꯀꯟꯅ ꯊꯤꯟꯕ ꯑꯗꯨꯗ ꯂꯩꯃꯔꯦꯝꯕꯤ ꯊꯝꯕꯥꯜꯗꯨ ꯇꯞꯅ ꯊꯣꯡꯗꯨ ꯍꯥꯡꯂꯛꯂꯝꯃꯤ꯫ "ꯏꯅꯤꯡꯊꯧ, ꯅꯅꯥꯏ ꯅꯨꯄꯤꯗ ꯀꯔꯤ ꯇꯥꯛꯄꯤꯒꯗꯕꯅꯣ?" "ꯅꯪꯒꯤ ꯇꯥꯠ ꯄꯥꯠꯇꯣ ꯇꯧꯔꯛꯀꯅꯨ꯫ ꯀꯔꯤꯃꯠꯇ ꯀꯥꯟꯅꯔꯣꯏ꯫ ꯃꯗꯨꯗ ꯑꯩꯅ ꯑꯃꯨꯛ ꯍꯟꯅ ꯄꯪꯊꯔꯣꯏ꯫ ꯅꯪ ꯍꯧꯖꯤꯛꯃꯛ ꯂꯩꯕꯥꯛꯁꯤ ꯊꯥꯗꯣꯛꯇꯨꯅ ꯆꯠꯈ꯭ꯔꯣ, ꯆꯠꯂꯣ!" "ꯀꯔꯤꯅꯣ ꯏꯅꯤꯡꯊꯧꯅ ꯅꯅꯥꯏ ꯅꯨꯄꯤꯗ ꯇꯥꯛꯄꯤꯔꯤꯕ ꯑꯁꯤꯕꯨ? ꯅꯅꯥꯏ ꯅꯨꯄꯤꯅ ꯀꯔꯤ ꯑꯀꯥꯏꯕ ꯇꯧꯈ꯭ꯔꯕꯒꯦ?" "ꯌꯥꯔꯦ, ꯌꯥꯔꯦ, ꯇꯧꯁꯤꯟꯅꯔꯅꯨ꯫ ꯅꯪ ꯅꯁꯥꯅ ꯅꯁꯥꯁꯦ ꯍꯤꯡꯆꯥꯕꯤꯅꯤ ꯍꯥꯏꯕ ꯈꯪꯅ ꯈꯪꯅ ꯋꯥꯐꯝꯗꯣ ꯂꯣꯠꯁꯤꯟꯗꯨꯅ ꯑꯩꯉꯣꯟꯗ ꯂꯧꯅꯝ ꯇꯧꯗꯨꯅ ꯂꯩꯁꯤꯜꯂꯛꯄ ꯅꯠꯇ꯭ꯔꯣ, ꯍꯥ?" ꯊꯝꯕꯥꯜ ꯃꯄꯨꯔꯣꯏꯕꯅ ꯍꯥꯏꯔꯛꯂꯤꯕ ꯃꯌꯥꯝꯗꯣ ꯃꯥꯒꯤ ꯃꯐꯝꯗꯗꯤ ꯃꯪꯒ ꯆꯞ ꯃꯥꯟꯅꯔꯝꯃꯤ꯫ ꯃꯔꯥꯜ ꯀꯔꯤꯁꯨ ꯂꯩꯖꯗꯅ ꯅꯝꯗꯅ ꯃꯔꯥꯜ ꯑꯃ ꯁꯤꯖꯤꯜꯂꯛꯄ ꯑꯗꯨꯗ ꯃꯤꯠꯂꯨꯗ ꯄꯤꯔꯥꯡ ꯏꯍꯧꯅ, "ꯏꯅꯤꯡꯊꯧ, ꯅꯅꯥꯏ ꯅꯨꯄꯤꯗ ꯄꯦꯟꯗꯕ ꯂꯩꯔꯕꯁꯨ ꯑꯗꯨꯃꯛ ꯍꯥꯏꯕꯤꯌꯨ꯫ ꯑꯗꯨꯕꯨ ꯑꯗꯨꯛ ꯆꯥꯎꯕ ꯏꯔꯥꯜ ꯑꯗꯨꯗꯤ ꯁꯤꯖꯤꯟꯕꯤꯔꯛꯀꯅꯨ꯫ ꯅꯅꯥꯏ..." "ꯌꯥꯔꯦ, ꯑꯩ ꯀꯔꯤꯃꯠꯇ ꯇꯥꯅꯤꯡꯗꯦ꯫ ꯅꯪ ꯍꯧꯖꯤꯛꯃꯛ ꯃꯐꯝꯁꯤ ꯊꯥꯗꯣꯛꯇꯨꯅ, ꯀꯣꯅꯨꯡꯗ ꯅꯠꯇꯦ, ꯂꯩꯕꯥꯛ ꯑꯁꯤ ꯊꯥꯗꯣꯛꯇꯨꯅ ꯆꯠꯈꯣ꯫" "ꯏꯅꯤꯡꯊꯧ, ꯅꯅꯥꯏ ꯅꯨꯄꯤꯗ ꯃꯗꯨꯃꯛꯇꯗꯤ ꯍꯥꯏꯕꯤꯒꯅꯨ꯫" "ꯅꯪ ꯌꯥꯔꯔꯣꯏ꯫ ꯐꯩ, ꯑꯗꯨ ꯑꯣꯏꯔꯕꯗꯤ ꯂꯥꯛꯑꯣ꯫" ꯑꯁꯤ ꯍꯥꯏꯗꯨꯅ ꯅꯤꯡꯊꯧ ꯄꯨꯔꯦꯜꯗꯣ ꯃꯥꯒꯤ ꯂꯣꯏꯅꯕꯤꯒꯤ ꯂꯣꯏꯁꯝꯗꯣ ꯇꯥꯞ ꯄꯥꯏꯗꯨꯅ ꯁꯣꯔꯣ ꯁꯣꯔꯣ ꯆꯤꯡꯂꯒ ꯄꯨꯈꯤꯔꯝꯃꯤ꯫ ꯅꯤꯡꯊꯧ ꯄꯨꯔꯦꯜꯗꯣ ꯃꯥꯒꯤ ꯂꯣꯏꯅꯕꯤꯗꯣ ꯁꯣꯔꯣ ꯁꯣꯔꯣ ꯆꯤꯡꯂꯒ ꯑꯁꯨꯝ ꯄꯨꯔꯛꯂꯒ ꯍꯉꯣꯏ ꯂꯣꯛꯀꯤ ꯂꯣꯛꯄꯥꯟ ꯑꯗꯨꯗ ꯃꯥꯒꯤ ꯂꯣꯏꯅꯕꯤꯗꯣ ꯂꯥꯛꯇꯅ ꯏꯜꯂꯒ, "ꯉꯁꯤꯗꯤ ꯅꯍꯥꯛ ꯃꯐꯝ ꯑꯁꯤꯗꯒꯤ ꯈꯣꯡꯀꯥꯞ ꯑꯃ ꯐꯥꯎꯕ ꯍꯦꯟꯖꯤꯜꯂꯛꯄ ꯌꯥꯔꯔꯣꯏꯗꯕꯅꯤ꯫ ꯃꯁꯤ ꯈꯪꯉꯨ꯫ ꯍꯦꯛ ꯍꯦꯟꯖꯤꯜꯂꯛꯄꯗ ꯑꯩꯕꯨ ꯐꯠꯇꯦ ꯍꯥꯏꯒꯅꯨ꯫" "ꯏꯅꯤꯡꯊꯧ, ꯅꯅꯥꯏ ꯅꯨꯄꯤꯅ ꯍꯥꯏꯖꯕ ꯑꯁꯦ ꯑꯃꯨꯛꯇꯗꯤ ꯇꯥꯕꯤꯌꯨ꯫" ꯑꯁꯤ ꯍꯥꯏꯗꯨꯅ ꯊꯝꯕꯥꯜ ꯃꯄꯨꯔꯣꯏꯕꯒꯤ ꯃꯈꯣꯡ ꯀꯣꯟꯗꯨꯅ ꯃꯍꯥꯛ ꯍꯤꯡꯆꯥꯕꯤ ꯅꯠꯇꯦ, ꯃꯍꯥꯛꯅ ꯍꯥꯏꯕ ꯊꯥꯖꯕꯤꯌꯨ ꯍꯥꯏꯅ ꯀꯟꯅ ꯍꯥꯏꯖꯔꯝꯃꯤ꯫ ꯑꯗꯨꯕꯨ ꯅꯤꯡꯊꯧ ꯄꯨꯔꯦꯜꯗꯣ ꯃꯥꯒꯤ ꯅꯨꯄꯤꯅ ꯍꯥꯏꯖꯔꯤꯕ ꯑꯗꯨ ꯇꯥꯕꯤꯗ ꯃꯥꯒꯤ ꯅꯨꯄꯤꯕꯨ ꯈꯣꯡꯄꯥꯛꯅ ꯀꯥꯎꯊꯣꯛꯂꯒ, "ꯍꯟꯗꯣꯛꯑꯣ꯫ ꯑꯩ ꯍꯤꯡꯆꯥꯕꯤꯒꯤ ꯅꯨꯄꯥꯗꯤ ꯑꯣꯏꯕ ꯉꯝꯂꯣꯏ꯫ ꯃꯐꯝ ꯑꯁꯤꯗ ꯅꯪꯗꯤ ꯑꯗꯨꯃꯛ ꯆꯟꯅꯐꯝ ꯈꯪꯗꯅ ꯂꯩꯍꯧꯔꯣ꯫" ꯑꯁꯤ ꯍꯥꯏꯗꯨꯅ ꯅꯤꯡꯊꯧ ꯄꯨꯔꯦꯜꯗꯣ ꯃꯥꯒꯤ ꯂꯣꯏꯅꯕꯤꯅ ꯍꯥꯏꯖꯕ ꯑꯃꯠꯇ ꯇꯥꯕꯤꯗ ꯀꯣꯅꯨꯡ ꯃꯥꯏꯀꯩ ꯄꯥꯡꯈꯤꯔꯝꯃꯤ꯫ ꯃꯄꯨꯔꯣꯏꯕꯅ ꯍꯨꯟꯗꯣꯛꯄꯤꯔꯝꯂꯕ ꯑꯗꯨꯗ ꯂꯩꯃꯔꯦꯟꯕꯤ ꯊꯝꯕꯥꯜꯗꯣ ꯎꯄꯥꯏ ꯂꯩꯇ ꯂꯣꯛꯄꯥꯟ ꯑꯗꯨꯗ ꯐꯝꯊꯗꯨꯅ, "ꯍꯦ ꯅꯣꯡꯗꯝꯕ, ꯅꯃꯣꯝꯒꯤ ꯌꯥꯝꯖꯦꯡ ꯂꯥꯏꯕꯛ ꯑꯁꯤꯕꯨ ꯀꯔꯤ ꯃꯇꯧ ꯀꯧꯕꯒꯦ? ꯏꯆꯥ ꯐꯪꯉꯤ ꯁꯦꯟꯅꯈ꯭ꯔꯦ, ꯏꯄꯨꯔꯣꯏꯕꯅ ꯑꯃꯨꯛꯁꯨ ꯑꯩꯕꯨ ꯏꯟꯊꯣꯛꯄꯤꯔꯦ꯫ ꯑꯩꯅ ꯍꯤꯡꯗꯨꯅ ꯂꯩꯔꯨꯕꯒꯤ ꯀꯔꯤꯕꯨ ꯀꯥꯟꯅꯒꯅꯤ? ꯑꯩꯗ ꯁꯤꯖꯈ꯭ꯔꯒꯦ꯫" ꯑꯁꯤ ꯍꯥꯏꯗꯨꯅ ꯂꯩꯃꯔꯦꯟꯕꯤ ꯊꯝꯕꯥꯜꯕꯨ ꯂꯣꯛ ꯑꯗꯨꯗ ꯆꯣꯡꯊꯒꯦ ꯍꯦꯛ ꯇꯧꯕꯒ, ꯍꯤꯡꯆꯥꯕꯤ ꯂꯥꯏꯍꯣꯔꯤ ꯑꯗꯣ ꯀꯔꯣꯝꯗꯒꯤ ꯈꯪꯄꯥꯏ ꯄꯥꯏꯔꯛꯂꯒ ꯂꯩꯃꯔꯦꯟꯕꯤ ꯊꯝꯕꯥꯜꯒꯤ ꯃꯁꯥ ꯁꯒꯟꯗꯣ ꯇꯥꯞ ꯄꯥꯏꯗꯨꯅ ꯎꯃꯪ ꯇꯝꯅ ꯄꯥꯏꯁꯤꯟꯈꯤꯔꯝꯃꯤ꯫ ꯑꯁꯨꯝ ꯄꯥꯏꯔꯛꯄꯅ ꯎꯃꯪꯒꯤ ꯎꯖꯥꯎ ꯑꯃꯗ ꯁꯒꯥꯏ ꯁꯥꯗꯨꯅ ꯂꯩꯔꯤꯕ ꯐꯝꯄꯥꯛ ꯑꯗꯨꯗ ꯂꯩꯃꯔꯦꯟꯕꯤ ꯊꯝꯕꯥꯜꯗꯣ ꯄꯣꯞ ꯂꯥꯎꯅ ꯊꯥꯗꯔꯝꯃꯤ꯫ ꯑꯗꯨꯒ ꯍꯤꯡꯆꯥꯕꯤ ꯂꯥꯏꯍꯣꯔꯤ ꯑꯗꯨꯁꯨ ꯐꯝꯄꯥꯛ ꯑꯗꯨꯗ ꯇꯞꯅ ꯇꯥꯔꯛꯂꯒ ꯂꯦꯞꯂꯛꯂꯝꯃꯤ꯫ ꯂꯩꯃꯔꯦꯟꯕꯤ ꯊꯝꯕꯥꯜꯗꯨ ꯍꯤꯡꯆꯥꯕꯤ ꯍꯅꯨꯕꯤ ꯑꯗꯨ ꯎꯕꯗ ꯄꯥꯈꯠꯄꯅ ꯊꯛ ꯊꯛ ꯅꯤꯛꯂꯝꯃꯤ꯫ "ꯄꯥꯈꯠꯀꯅꯨ, ꯑꯩ ꯅꯪꯉꯣꯟꯗ ꯀꯔꯤꯁꯨ ꯇꯧꯔꯣꯏ꯫ ꯌꯦꯡꯉꯣꯏ, ꯑꯗꯨꯗ ꯂꯩꯔꯤꯕ ꯅꯥꯎꯁꯨꯝ ꯑꯗꯨꯗ ꯀꯅꯥ ꯂꯩꯒꯦ ꯌꯦꯡꯉꯨ꯫" ꯍꯤꯡꯆꯥꯕꯤ ꯑꯗꯨꯒꯤ ꯋꯥ ꯑꯗꯨ ꯇꯥꯕꯗ ꯂꯩꯃꯔꯦꯟꯕꯤ ꯊꯝꯕꯥꯜꯗꯣ ꯄꯥꯈꯠ ꯄꯥꯈꯠꯅ ꯅꯥꯎꯁꯨꯝ ꯑꯗꯨꯒꯤ ꯃꯅꯥꯛꯇ ꯆꯪꯁꯤꯟꯗꯨꯅ ꯌꯦꯡꯂꯨꯕ ꯃꯇꯝꯗꯗꯤ, ꯃꯈꯨꯠ ꯑꯅꯤꯃꯛ ꯌꯥꯎꯗꯕ ꯑꯉꯥꯡ ꯑꯃ ꯃꯃꯤꯠ ꯇꯔꯥꯎ ꯇꯔꯥꯎ ꯄꯥꯡꯂꯒ ꯂꯩꯔꯤꯕ ꯑꯗꯨ ꯎꯔꯝꯃꯤ꯫ ꯃꯗꯨ ꯎꯕꯗ ꯂꯩꯃꯔꯦꯟꯕꯤ ꯊꯝꯕꯥꯜꯗꯣ ꯃꯃꯤꯠꯇꯒꯤ ꯃꯄꯤ ꯇꯥꯈꯤꯕ ꯈꯪꯍꯧꯗꯦ꯫ "ꯃꯍꯥꯛꯁꯤ ꯑꯩꯒꯤ ꯏꯆꯥ ꯊꯣꯏꯕ ꯅꯠꯇ꯭ꯔꯥ?" "ꯃꯥꯅꯤ꯫" "ꯏꯃꯥꯒꯤ ꯊꯣꯏꯕ! ꯏꯃꯥꯒꯤ ꯊꯣꯏꯕ!" ꯑꯁꯤ ꯍꯥꯏꯗꯨꯅ ꯂꯩꯃꯔꯦꯟꯕꯤ ꯊꯝꯕꯥꯜ ꯃꯆꯥꯅꯨꯄꯥ ꯑꯗꯨꯕꯨ ꯄꯝꯈꯠꯇꯨꯅ ꯃꯊꯥꯗ ꯆꯦꯠꯅ ꯀꯣꯟꯖꯔꯝꯃꯤ꯫ ꯑꯗꯨꯝꯅ ꯅꯨꯃꯤꯠ ꯑꯗꯨꯗꯒꯤ ꯍꯧꯅ ꯍꯤꯡꯆꯥꯕꯤ ꯂꯥꯏꯍꯣꯔꯤꯅ ꯃꯃꯥ ꯃꯆꯥꯕꯨ ꯃꯆꯥ ꯃꯁꯨ ꯁꯛꯅ ꯅꯥꯋꯣꯛ ꯅꯥꯀꯣꯟ ꯇꯧꯔꯝꯃꯤ꯫ ꯑꯗꯨꯒ ꯑꯁꯣꯝꯗꯅ ꯐꯝꯅꯥꯏꯕ ꯑꯃꯨꯕꯅ ꯅꯝꯗꯅ ꯅꯤꯡꯊꯧ ꯄꯨꯔꯦꯜꯗ ꯃꯆꯥꯅꯨꯄꯤ ꯑꯗꯨꯕꯨ ꯊꯥꯖꯔꯝꯃꯤ꯫ ꯃꯗꯨꯒꯤ ꯃꯇꯨꯡꯗꯒꯤꯗꯤ ꯅꯤꯡꯊꯧ ꯄꯨꯔꯦꯜꯕꯨ ꯃꯈꯣꯏꯒꯤ ꯈꯨꯠꯂꯥꯏ ꯑꯣꯏꯅ ꯁꯤꯖꯤꯟꯅꯔꯝꯃꯤ꯫ ꯅꯣꯡꯃꯒꯤ ꯅꯨꯃꯤꯠꯇ ꯂꯩꯃꯔꯦꯟꯕꯤ ꯊꯝꯕꯥꯜꯅ ꯍꯤꯡꯆꯥꯕꯤ ꯂꯥꯏꯍꯣꯔꯤꯗ ꯌꯥꯝꯅ ꯉꯛꯅ, "ꯏꯃꯥ, ꯀꯔꯤ ꯃꯔꯝꯒꯤꯅꯣ ꯏꯃꯥꯅ ꯅꯈꯣꯏꯒꯤ ꯅꯁꯨ ꯅꯆꯥ ꯃꯌꯥꯝꯗ ꯅꯃꯨ ꯇꯥꯏꯕꯪ ꯑꯃꯠꯇ ꯆꯥꯕ ꯌꯥꯗꯦ ꯍꯥꯏꯅ ꯑꯊꯤꯡꯕ ꯊꯝꯂꯤꯕ ꯑꯁꯤꯕꯣ? ꯅꯍꯥꯛꯄꯨ ꯑꯁꯦꯡꯕ ꯑꯗꯨ ꯈꯪꯅꯤꯡꯕꯔꯅꯦ? ꯅꯆꯥꯒꯤ ꯆꯤꯡꯅꯕ ꯑꯁꯤꯗꯗꯤ ꯀꯣꯛꯍꯟꯕꯤꯌꯨꯕ꯫" ꯊꯝꯕꯥꯜꯒꯤ ꯋꯥꯗꯨ ꯇꯥꯕꯗ ꯍꯤꯡꯆꯥꯕꯤ ꯍꯅꯨꯕꯤ ꯑꯗꯣ ꯃꯍꯥꯛꯀꯤ ꯍꯧꯈꯤꯕ ꯊꯧꯗꯣꯛ ꯈꯔ ꯅꯤꯡꯁꯤꯡꯂꯛꯂꯝꯃꯤ꯫ ꯃꯇꯝꯗꯨꯗ ꯅꯣꯛꯐꯦꯠ ꯇꯧꯗꯨꯅ, "ꯏꯕꯦꯝꯃ, ꯑꯇꯩ ꯊꯣꯏꯅꯒꯤ ꯅꯠꯇꯦꯗꯣ꯫ ꯊꯥꯏꯅ ꯑꯩꯅ ꯂꯩꯁꯥ ꯐꯔꯛꯄ ꯃꯇꯝ ꯑꯗꯨꯒꯤꯅꯤ꯫" ꯑꯁꯤ ꯍꯥꯏꯗꯨꯅ ꯂꯥꯏꯍꯣꯔꯤ ꯃꯍꯥꯛꯀ ꯅꯃꯨ ꯄꯥꯈꯪ ꯑꯃꯒ ꯍꯪꯉꯣꯏ ꯂꯣꯛ ꯑꯗꯨꯗ ꯊꯦꯡꯅꯈꯤꯕ, ꯃꯗꯨꯒꯤ ꯇꯨꯡꯗꯒꯤ ꯑꯄꯥꯝ ꯅꯨꯡꯁꯤ ꯐꯥꯎꯔꯛꯂꯕ ꯃꯇꯝꯗ ꯇꯥꯏꯕꯪ ꯃꯤꯒ ꯍꯤꯡꯆꯥꯕꯤꯒ ꯂꯧꯅ ꯂꯩꯅ ꯌꯥꯗꯕꯒꯤ ꯑꯋꯥꯕ, ꯃꯈꯣꯏ ꯑꯅꯤꯅ ꯃꯗꯨ ꯅꯝꯈꯥꯏꯔꯒ ꯆꯠꯀꯦ ꯊꯧꯔꯥꯡꯂꯨꯕ ꯃꯇꯝꯗ ꯅꯃꯨ ꯄꯥꯈꯪ ꯑꯗꯨꯒꯤ ꯊꯋꯥꯏ ꯊꯥꯈꯤꯕ ꯑꯃꯠꯇ ꯆꯤꯊꯗꯅ ꯇꯝꯂꯝꯃꯤ꯫ ꯑꯁꯨꯝꯅ ꯑꯁꯨꯝ ꯍꯧꯈꯤꯕꯅ ꯆꯍꯤ ꯈꯔꯒꯤ ꯇꯨꯡꯗꯗꯤ ꯂꯥꯏꯉꯝꯕꯁꯨ ꯁꯟꯖꯦꯟ ꯁꯉꯥꯛ ꯉꯝꯕ ꯃꯇꯥꯡ ꯌꯧꯁꯤꯜꯂꯛꯂꯝꯃꯤ꯫ ꯃꯇꯝꯗꯨꯗ ꯑꯁꯣꯝꯗ ꯅꯤꯡꯊꯧ ꯄꯨꯔꯦꯜꯗꯨ ꯐꯝꯅꯥꯏꯕ ꯑꯃꯨꯕꯅ ꯁꯥꯟꯅꯔꯤꯕ ꯀꯨꯝꯍꯩ ꯄꯨꯝꯕ ꯇꯞꯅ ꯇꯞꯅ ꯈꯪꯕ ꯍꯧꯔꯛꯂꯝꯃꯤ꯫ ꯑꯗꯨꯅ ꯃꯥꯒꯤ ꯂꯣꯏꯅꯕꯤ ꯑꯗꯨꯗ ꯃꯄꯥꯕꯨꯡꯗ ꯑꯔꯥꯟꯕ ꯇꯧꯗꯅꯕ ꯍꯥꯏꯌꯨ ꯍꯥꯏꯅ ꯍꯥꯏꯕ ꯍꯧꯔꯛꯂꯝꯃꯤ꯫ ꯑꯗꯨꯝꯅ ꯇꯧꯔꯛꯄ ꯑꯗꯨꯗ ꯐꯝꯅꯥꯏꯕ ꯑꯃꯨꯕꯗꯨ ꯁꯥꯎꯕ ꯍꯧꯔꯛꯂꯝꯃꯤ꯫ ꯑꯗꯨꯅ ꯃꯥꯏꯕ ꯃꯀꯣꯛ ꯑꯗꯨꯅ ꯂꯧꯇꯨꯅꯗꯨꯅ ꯅꯤꯡꯊꯧ ꯄꯨꯔꯦꯜꯕꯨ ꯍꯥꯠꯅꯕ ꯊꯧꯔꯥꯡ ꯇꯧꯔꯝꯃꯤ꯫ ꯊꯧꯔꯥꯡ ꯑꯗꯨ ꯈꯪꯕꯗꯒꯤ ꯅꯤꯡꯊꯧ ꯄꯨꯔꯦꯜꯗꯨ ꯂꯣꯟꯅ ꯀꯣꯅꯨꯡꯗꯒꯤ ꯆꯦꯟꯊꯣꯔꯛꯂꯝꯃꯤ꯫ ꯅꯤꯡꯊꯧ ꯆꯦꯟꯈ꯭ꯔꯦ ꯇꯥꯕꯗ ꯐꯝꯅꯥꯏꯕ ꯑꯃꯨꯕꯗꯨ ꯁꯥꯎꯅ ꯃꯅꯥꯏ ꯃꯁꯦꯟ ꯃꯌꯥꯝꯗ ꯑꯣꯟꯁꯤꯜꯂꯒ, "ꯅꯈꯣꯏ ꯃꯌꯥꯝ ꯍꯧꯖꯤꯛꯃꯛ ꯂꯝ ꯍꯦꯟꯕ ꯁꯥꯔꯤꯕ ꯑꯅꯝ ꯀꯟꯕ ꯅꯤꯡꯊꯧꯁꯦ ꯇꯥꯟꯅꯗꯨꯅ ꯍꯥꯠꯂꯨꯁꯨ ꯆꯠꯂꯣ!" ꯐꯝꯅꯥꯏꯕꯒꯤ ꯌꯥꯊꯪ ꯐꯪꯂꯕꯗ ꯃꯅꯥꯏ ꯃꯁꯦꯟ ꯃꯌꯥꯝꯗꯨꯁꯨ ꯅꯤꯡꯊꯧꯕꯨ ꯍꯥꯠꯇꯧꯒꯤ ꯇꯥꯟꯅꯔꯛꯂꯝꯃꯤ꯫ ꯅꯤꯡꯊꯧꯁꯨ ꯑꯁꯨꯝ ꯆꯦꯜꯂꯛꯄꯅ ꯍꯉꯣꯏ ꯂꯣꯛꯀꯤ ꯂꯣꯛꯄꯥꯟꯗ ꯀꯤꯅ ꯂꯦꯞꯂꯤ꯫ "ꯑꯩꯕꯨ ꯂꯣꯛ ꯑꯁꯤꯕꯨ ꯂꯥꯜꯂꯒ ꯆꯠꯂꯁꯤꯔꯅꯦ? ꯂꯣꯛ ꯑꯁꯤ ꯂꯥꯟꯊꯣꯛꯂꯒꯅ ꯍꯤꯡꯆꯥꯕ ꯍꯤꯡꯆꯥꯕꯤ ꯉꯥꯛꯇꯅꯤ ꯂꯩꯔꯝꯒꯗꯧꯔꯤꯕ꯫ ꯑꯗꯨꯕꯨ ꯃꯁꯤ ꯅꯠꯇꯅꯗꯤ ꯑꯩꯒꯤ ꯂꯝꯕꯤ ꯂꯩꯇ꯭ꯔꯦ꯫" ꯑꯁꯤ ꯍꯥꯏꯗꯨꯅ ꯅꯤꯡꯊꯧ ꯄꯨꯔꯦꯜꯗꯣ ꯎꯄꯥꯏ ꯂꯩꯇ ꯂꯣꯛ ꯑꯗꯨꯕꯨ ꯂꯥꯟꯊꯣꯛꯅꯕ ꯍꯣꯠꯅꯔꯝꯃꯤ꯫ ꯃꯍꯥꯛꯀꯤ ꯇꯨꯡꯗ ꯇꯥꯟꯅꯔꯛꯂꯤꯕ ꯑꯃꯨꯕꯁꯨ ꯃꯍꯥꯛꯅ ꯂꯣꯛ ꯑꯗꯨ ꯂꯥꯟꯊꯣꯛꯅꯕ ꯇꯧꯔꯤꯕ ꯑꯗꯨ ꯎꯕꯗ ꯃꯈꯧ ꯄꯦꯟꯅ ꯅꯣꯛꯇꯨꯅ, "ꯃꯌꯥꯝ ꯁꯥ, ꯑꯁꯤ ꯑꯣꯏꯔꯕꯗꯤ ꯇꯥꯟꯅꯗ꯭ꯔꯕꯁꯨ ꯌꯥꯔꯦ꯫ ꯑꯩꯈꯣꯏꯅ ꯍꯥꯠꯇ꯭ꯔꯕꯁꯨ ꯍꯤꯡꯆꯥꯕꯤ ꯃꯌꯥꯝꯅ ꯁꯦꯠ ꯁꯦꯠꯇꯅ ꯆꯥꯖꯈ꯭ꯔꯁꯅꯤ꯫" ꯍꯥꯏꯗꯨꯅ ꯐꯝꯅꯥꯏꯕ ꯑꯃꯨꯕ ꯃꯅꯥꯏ ꯃꯁꯟ ꯃꯌꯥꯝꯗꯨꯒ ꯂꯣꯏꯅꯅ ꯍꯟꯅ ꯐꯥꯎꯕ ꯌꯦꯡꯂꯝꯗꯅ ꯍꯟꯈꯤꯔꯝꯃꯤ꯫ ꯅꯤꯡꯊꯧ ꯄꯨꯔꯦꯜꯁꯨ ꯀꯤꯅ ꯀꯤꯅ ꯎꯃꯪꯗꯨ ꯑꯁꯨꯝ ꯂꯥꯟꯁꯤꯜꯂꯛꯄ ꯃꯇꯝꯗ ꯃꯥꯒꯤ ꯂꯣꯏꯅꯕꯤꯅ ꯎꯊꯛꯇ ꯐꯤ ꯂꯣꯜꯂꯤꯕ ꯑꯗꯨ ꯎꯕꯗ ꯏꯉꯛ ꯉꯛꯅ, "ꯑꯦ, ꯑꯩꯅ ꯎꯔꯤꯕ ꯑꯁꯤꯕꯨ ꯃꯪꯂ ꯇꯥꯏꯕꯪꯂ? ꯃꯥꯗꯤ ꯍꯧꯖꯤꯛꯁꯨ ꯀꯔꯤꯁꯨ ꯇꯧꯗꯅ ꯑꯁꯨꯝ ꯂꯩꯔꯝꯂꯤꯕ?" ꯅꯤꯡꯊꯧ ꯄꯨꯔꯦꯜꯅ ꯃꯨꯔꯨꯝ ꯃꯨꯔꯨꯝ ꯁꯣꯟꯕ ꯑꯗꯨ ꯃꯌꯦꯛ ꯁꯦꯡꯐꯥꯠꯇ꯭ꯔꯕꯁꯨ ꯊꯝꯕꯥꯜ ꯍꯥꯏꯐꯦꯠꯇꯤ ꯇꯥꯔꯝꯃꯤ꯫ ꯃꯈꯣꯜꯗꯨ ꯇꯥꯕꯗ ꯂꯩꯃꯔꯦꯟꯕꯤ ꯊꯝꯕꯥꯜꯗꯣ ꯂꯩꯃꯥꯏꯗ ꯌꯦꯡꯊꯔꯛꯄ ꯃꯇꯝꯗ ꯃꯄꯨꯔꯣꯏꯕꯕꯨ ꯎꯖꯕ ꯑꯗꯨꯗ ꯉꯛꯄꯒ ꯍꯔꯥꯎꯕꯒ ꯂꯣꯏꯅꯅ, "ꯏꯅꯤꯡꯊꯧ!" "ꯊꯝꯕꯥꯜ!" "ꯏꯅꯤꯡꯊꯧ, ꯅꯅꯥꯏ ꯅꯨꯄꯤ ꯀꯨꯝꯊꯖꯔꯛꯀꯦ꯫ ꯋꯥꯡꯂꯦꯟ ꯃꯤꯀꯨꯞ ꯑꯃꯇ ꯉꯥꯏꯕꯤꯔꯝꯃꯨ꯫" ꯑꯁꯤ ꯍꯥꯏꯗꯨꯅ ꯊꯝꯕꯥꯜ ꯍꯔꯥꯎꯅ ꯎꯖꯥꯎ ꯑꯗꯨꯗꯒꯤ ꯂꯩꯃꯥꯏꯗ ꯀꯨꯝꯊꯔꯛꯂꯝꯃꯤ꯫ ꯃꯇꯝꯗꯨꯗ ꯅꯤꯡꯊꯧ ꯄꯨꯔꯦꯜꯁꯨ ꯅꯨꯡꯉꯥꯏꯇꯅ ꯍꯧꯈꯤꯕ ꯊꯣꯛꯈꯤꯕ ꯄꯨꯝꯕꯗꯨ ꯑꯃꯨꯕꯒꯤ ꯈꯨꯖꯤꯟ ꯊꯧꯔꯥꯡ ꯉꯥꯛꯇꯅꯤ ꯍꯥꯏꯅ ꯇꯝꯖꯔꯝꯃꯤ꯫ ꯑꯁꯨꯝꯅ ꯃꯇꯩ ꯃꯅꯥꯎꯗꯨ ꯑꯄꯦꯟ ꯄꯦꯟꯗ ꯍꯥꯏꯅꯔꯕꯒꯤ ꯇꯨꯡꯗ ꯃꯆꯥꯅꯨꯄꯥꯁꯨ ꯆꯠꯊꯣꯛꯂꯨꯕꯗꯒꯤ ꯍꯟꯖꯤꯜꯂꯛꯂꯝꯃꯤ꯫ ꯅꯤꯡꯊꯧ ꯄꯨꯔꯦꯜ ꯃꯆꯥꯕꯨ ꯎꯖꯕꯗ ꯄꯦꯟꯗꯅ, "ꯏꯄꯥꯒꯤ ꯊꯣꯏꯕ, ꯏꯄꯥ, ꯏꯆꯥꯒꯤ ꯅꯐꯝꯗ ꯃꯥꯏꯊꯤꯔꯦ꯫ ꯏꯄꯥ ꯌꯥꯝꯅ ꯂꯥꯟꯈ꯭ꯔꯦ꯫" "ꯄꯥꯕ, ꯅꯆꯥꯗꯤ ꯄꯥꯕꯅ ꯅꯨꯡꯁꯤꯕꯤꯔꯛꯄ ꯑꯁꯤꯅ ꯑꯄꯦꯟꯕ ꯑꯣꯏꯖꯔꯦ꯫" ꯑꯁꯤ ꯍꯥꯏꯗꯨꯅ ꯃꯄꯥ ꯃꯆꯥꯁꯨ ꯄꯦꯟꯗꯕ ꯄꯨꯝꯕ ꯁꯦꯡꯗꯣꯛꯅꯔꯝꯃꯤ꯫ ꯃꯗꯨꯒꯤ ꯇꯨꯡꯗ ꯃꯇꯩ ꯃꯅꯥꯎꯅꯗꯤ ꯃꯈꯣꯏ ꯑꯍꯨꯝꯗꯨ ꯃꯐꯝ ꯑꯗꯨꯗ ꯂꯦꯡꯗꯅ ꯂꯩꯔꯁꯤ ꯍꯥꯏꯅ ꯍꯥꯏꯅꯔꯝꯃꯤ꯫ ꯂꯥꯏꯉꯝꯕꯗꯤ ꯃꯍꯥꯛꯇꯒꯤ ꯍꯦꯟꯗꯣꯛꯇꯅ ꯃꯃꯥ ꯃꯄꯥ ꯐꯥꯎ ꯌꯥꯎꯅ ꯇꯥꯟꯊꯣꯔꯛꯄ ꯑꯗꯨꯗ ꯐꯝꯅꯥꯏꯕ ꯑꯃꯨꯕꯁꯨ ꯆꯩꯔꯥꯛ ꯄꯤꯔꯒꯦ ꯍꯥꯏꯅ ꯆꯞ ꯌꯨꯡꯅ ꯂꯦꯞꯂꯝꯃꯤ꯫ ꯑꯗꯨꯅ ꯃꯍꯥꯛꯅ ꯍꯤꯡꯆꯥꯕ ꯊꯧꯅꯥ ꯐꯕ ꯈꯔ ꯅꯥꯃꯨ ꯇꯥꯏꯕꯪ ꯃꯤꯔꯝꯂꯦꯟꯗ ꯄꯨꯔꯛꯇꯨꯅ ꯂꯥꯟꯗꯥꯕ ꯍꯧꯔꯛꯂꯝꯃꯤ꯫ ꯍꯤꯡꯆꯥꯕ ꯂꯥꯟꯗꯥꯔꯛꯂꯦ ꯇꯥꯕꯗ ꯐꯝꯅꯥꯏꯕ ꯑꯃꯨꯕꯗꯤ ꯁꯥꯎꯅ ꯃꯅꯥꯏ ꯃꯆꯟ ꯃꯌꯥꯝꯗ ꯂꯥꯟꯊꯦꯡꯅꯅꯕ ꯍꯥꯏꯔꯝꯃꯤ꯫ ꯑꯗꯨꯕꯨ ꯀꯅꯥ ꯑꯃꯠꯇꯅ ꯍꯤꯡꯆꯥꯕꯒ ꯁꯥꯃꯨ ꯃꯥꯌꯣꯛ ꯌꯥꯕ ꯄꯥꯝꯂꯝꯗꯦ꯫ ꯑꯗꯨꯅ ꯉꯝꯂꯣꯏ ꯉꯝꯂꯣꯏ ꯍꯥꯏꯅ ꯂꯣꯏꯅ ꯍꯥꯏꯅꯔꯛꯂꯝꯃꯤ꯫ ꯃꯇꯝꯗꯨꯗ ꯐꯝꯅꯥꯏꯕ ꯑꯃꯨꯕꯗꯨ ꯎꯄꯥꯏ ꯂꯩꯇ ꯃꯇꯣꯝꯇ ꯍꯤꯡꯆꯥꯕꯁꯤꯡꯒ ꯂꯥꯟꯊꯦꯡꯅꯒꯅꯤ ꯍꯥꯏꯅ ꯊꯣꯔꯛꯂꯝꯃꯤ꯫ ꯑꯗꯨꯃꯛꯄꯨ ꯂꯥꯏꯉꯝꯕ ꯎꯕꯗ ꯃꯇꯣꯝꯇ ꯄꯦꯟꯗꯅ ꯑꯈꯥꯕ ꯃꯤꯅꯣꯛ ꯑꯃ ꯅꯣꯛꯆꯗꯨꯅ ꯃꯈꯨꯠꯇ ꯄꯥꯏꯔꯤꯕ ꯊꯥꯡ ꯑꯗꯨꯅ ꯃꯉꯛ ꯑꯗꯨ ꯂꯦꯟꯁꯤꯜꯂꯒ ꯊꯋꯥꯏ ꯊꯥꯖꯈꯤꯔꯝꯃꯤ꯫ ꯃꯗꯨꯒꯤ ꯃꯇꯨꯡ ꯐꯝꯅꯥꯏꯕ ꯑꯃꯨꯕꯒꯤ ꯃꯆꯥꯅꯨꯄꯤ ꯑꯗꯨꯁꯨ ꯃꯇꯣꯝꯇ ꯍꯨ ꯊꯛꯆꯗꯨꯅ ꯁꯤꯖꯈꯤꯔꯝꯃꯤ꯫ ꯀꯅꯥꯅꯁꯨ ꯌꯦꯠꯄꯤꯅꯕ ꯂꯩꯇ꯭ꯔꯕꯗ ꯅꯤꯡꯊꯧ ꯄꯨꯔꯦꯜꯗꯨ ꯇꯥꯏꯕꯪ ꯃꯤꯔꯝꯂꯦꯟꯗ ꯑꯃꯨꯛ ꯍꯜꯂꯛꯇꯨꯅ ꯇꯥꯏꯕꯪ ꯃꯤꯔꯝꯂꯦꯟꯒꯤ ꯅꯤꯡꯊꯧ ꯑꯣꯏꯅ ꯑꯃꯨꯛ ꯄꯥꯟꯗꯨꯅ ꯇꯥꯏꯕꯪ ꯃꯤꯔꯝꯂꯦꯟꯒ ꯍꯤꯡꯆꯥꯕꯒꯤ ꯂꯩꯕꯥꯛꯀ ꯆꯪꯊꯣꯛ ꯆꯪꯁꯤꯟ ꯇꯧꯅꯗꯨꯅ ꯅꯨꯡꯉꯥꯏꯅ ꯄꯥꯟꯈꯤꯔꯝꯃꯤ꯫